ꯐꯣꯇꯣ ꯑꯅꯤꯗꯨ ꯁꯅꯥꯖꯥꯎꯕꯒꯤ ꯈꯨꯠ ꯌꯧꯈ꯭ꯔꯕꯗ ꯏꯃꯨꯡꯁꯤ ꯑꯃꯨꯛ ꯃꯍꯤ ꯂꯥꯡꯂꯦ꯫ ꯅꯨꯃꯤꯗꯥꯡ ꯃꯕꯨꯡ ꯇꯦꯜꯍꯩꯕꯅ ꯂꯩꯅꯥꯕꯨ ꯆꯩꯕ ꯌꯥꯕ ꯆꯩꯔꯝꯃꯤ, ꯃꯄꯥꯁꯨ ꯌꯥꯎꯅ꯫ ꯋꯥ ꯈꯔ ꯉꯥꯡꯈ꯭ꯔꯦ ꯉꯁꯤꯗꯤ꯫ ꯃꯕꯨꯡ ꯑꯍꯟꯗꯤ ꯊꯕꯛ ꯃꯐꯝꯗꯒꯤ ꯍꯜꯂꯛꯇ꯭ꯔꯤ, ꯑꯗꯨꯅ ꯌꯨꯝꯗ ꯊꯣꯛꯂꯤꯕꯗꯣ ꯈꯪꯂꯝꯗꯦ꯫ ꯃꯃꯥꯁꯨ ꯇꯧꯐꯝ ꯈꯪꯗ꯭ꯔꯦ, ꯈꯥꯝꯕꯁꯨ ꯌꯥꯗ꯭ꯔꯦ꯫ ꯇꯦꯜꯍꯩꯕ ꯃꯆꯜꯕꯨ ꯑꯅꯤꯔꯛ ꯑꯃꯨꯔꯛꯁꯨ ꯆꯩꯅ ꯐꯨꯕꯤꯔꯦ, ꯁꯥꯎꯕ ꯍꯦꯟꯃꯟꯗꯨꯅ꯫ ꯃꯄꯥꯒ ꯀꯣꯛ ꯃꯥꯟꯅꯕ ꯃꯆꯥꯅꯤ, ꯑꯗꯨꯅ ꯄꯥꯝꯗ꯭ꯔꯕ ꯊꯕꯛ ꯍꯟꯖꯤꯟ ꯍꯟꯖꯤꯟ ꯇꯧꯏ ꯍꯥꯏꯅ ꯑꯐ ꯐꯠꯇ ꯀꯔꯤꯅꯣ ꯈꯟꯗ ꯈꯨꯠ ꯌꯥꯎꯔꯦ꯫ ꯃꯃꯥꯗꯣ ꯃꯆꯥꯅꯨꯄꯥꯕꯨ ꯔꯨꯝꯗꯗꯒꯤ ꯊꯣꯛꯈꯤꯅꯕ ꯆꯤꯡꯊꯣꯛꯅꯕ ꯍꯣꯠꯅꯕꯗ ꯑꯋꯥꯕꯝꯁꯨ ꯑꯣꯏꯔꯕꯅꯤ꯫ "ꯊꯣꯛꯂꯨ ꯍꯥꯏꯕꯅꯤ ꯑꯇꯣꯝꯕ ꯅꯪꯕꯣ꯫ ꯅꯆꯟꯗ ꯈꯨꯠ ꯌꯥꯎꯔꯤꯕꯁꯦ ꯀꯔꯤꯒꯤꯅꯣ? ꯊꯣꯛꯈ꯭ꯔꯣꯁꯦ ꯑꯃꯨꯛꯇ꯫ ꯑꯉꯥꯡꯁꯦ ꯆꯩꯐꯝ ꯇꯥꯔꯦ ꯍꯥꯏꯕꯅꯤ ꯅꯪꯕꯣ꯫" ꯇꯦꯜꯍꯩꯕꯗꯤ ꯈꯣꯟꯖꯦꯜ ꯀꯟꯅ ꯉꯥꯡꯂꯤ, ꯂꯦꯞꯇꯦ꯫ "ꯁꯤ ꯀꯩꯅꯣ? ꯐꯣꯇꯣꯁꯤ ꯀꯩꯅꯣꯕ? ꯏꯔꯥꯡ ꯇꯧꯅꯕ꯭ꯔꯥ ꯑꯩꯈꯣꯏꯅ ꯃꯥꯕꯨ ꯃꯍꯩ ꯇꯝꯍꯜꯂꯤꯁꯦ? ꯉꯁꯤꯁꯨ ꯚꯦꯟ ꯗ꯭ꯔꯥꯏꯚꯔꯅ ꯀꯣꯜ ꯇꯧꯔꯛꯏ, ꯅꯨꯄꯥ ꯃꯆꯥꯒ ꯁꯥꯏꯀꯜꯗ ꯆꯠꯈꯤꯅ꯫ ꯁ꯭ꯀꯨꯜ ꯆꯠꯂꯒ ꯃꯥꯅ ꯊꯕꯛ ꯇꯧꯔꯤ ꯃꯌꯥꯝꯁꯦ ꯀꯩꯅꯣ ꯃꯥꯅ? ꯃꯤꯅ ꯁꯨꯃꯥꯏꯅ ꯀꯣꯜ ꯇꯧꯔ ꯍꯥꯏꯔꯛꯂꯒ ꯑꯩꯅ ꯁꯥꯎꯗꯅ ꯂꯩꯒꯗ꯭ꯔꯣ ꯏꯃꯥ? ꯁꯨꯝ ꯌꯥꯍꯜꯂꯁꯦ ꯍꯥꯏꯔꯕ?" ꯁꯅꯥꯖꯥꯎꯕꯗꯤ ꯁꯥꯎꯔꯁꯨ ꯏꯪꯅ ꯇꯞꯅ ꯆꯩꯔꯛꯏ꯫ "ꯏꯆꯥ ꯊꯣꯏꯕꯤ, ꯄꯥꯕꯨꯡꯒꯤ ꯃꯥꯏ ꯈꯔ ꯌꯦꯡꯉꯨ꯫ ꯄꯥꯕꯨꯡꯕꯨ ꯌꯥꯝ ꯁꯥꯎꯅꯕ ꯊꯕꯛ ꯇꯧꯔꯛꯀꯅꯨ꯫ ꯃꯤꯒꯤ ꯌꯨꯝꯗ ꯊꯕꯛ ꯁꯨꯗꯨꯅ ꯃꯤꯅꯥꯏ ꯑꯣꯏꯕꯗꯨꯒꯤ ꯃꯆꯥ, ꯂꯝꯕꯤꯗ ꯄꯣꯠ ꯆꯩ ꯌꯣꯟꯕ ꯃꯤꯁꯛꯇꯨꯒ ꯏꯆꯥꯒ ꯌꯥꯝ ꯈꯦꯠꯅꯩꯅꯦ꯫ ꯅꯪ ꯑꯪꯀꯜ ꯃꯅꯤ ꯕꯥꯕꯨꯒꯤ ꯌꯨꯝꯗ ꯑꯃꯗꯤ ꯃꯥꯒꯤ ꯍꯣꯇꯦꯜ ꯃꯆꯥ ꯑꯃꯗ ꯍꯥꯡꯂꯤꯕꯗꯣ, ꯑꯗꯨꯗ ꯊꯕꯛ ꯌꯥꯎꯕ ꯑꯍꯜ ꯑꯗꯨꯒꯤ ꯃꯆꯥꯅꯤ ꯅꯪꯒ ꯂꯣꯏꯅꯔꯤꯕꯗꯣ꯫ ꯃꯤꯅ ꯕꯦꯕꯥꯔ ꯇꯧꯅꯔꯤꯕ ꯄꯥꯕꯨꯡꯁꯦ ꯅꯪꯅ ꯂꯩꯈꯥ ꯇꯥꯅꯕ ꯁꯤꯟꯒꯅꯨ꯫ ꯑꯉꯥꯡꯅꯤ, ꯅꯈꯣꯏ ꯊꯥꯡꯂꯤꯕ ꯈꯣꯡꯊꯥꯡꯗꯣ ꯍꯟꯗꯣꯛꯎ꯫ ꯇꯨꯡꯗ ꯌꯥꯝꯅꯅꯦ ꯋꯥꯊꯣꯛ ꯌꯥꯝꯅꯔꯛꯀꯅꯤ꯫" ꯇꯦꯜꯍꯩꯕ ꯃꯆꯟꯅꯨꯄꯤꯗ ꯈꯨꯗꯣꯝꯕꯤ ꯊꯤꯜꯂꯒ ꯑꯃꯨꯛꯁꯨ ꯆꯩꯔꯛꯏ꯫ "ꯂꯝ ꯌꯥꯝ ꯍꯦꯟꯕ꯭ꯔꯥ ꯍꯥꯏꯕꯨ ꯅꯪ ꯆꯩ ꯌꯥꯝ ꯆꯥꯔꯛꯈꯤꯅꯤ꯫ ꯆꯝꯅ ꯇꯤꯟꯅꯔꯤꯕꯣꯏ ꯅꯤꯡꯉꯤ, ꯑꯗꯨꯒ ꯏꯔꯥꯡꯒ ꯇꯧꯗꯅ ꯁꯥꯎꯅꯕ ꯊꯕꯛ ꯌꯥꯝ ꯁꯤꯜꯂꯛꯀꯅꯨ꯫" ꯇꯦꯜꯍꯩꯕ ꯁꯣꯔ ꯑꯆꯧꯕ ꯑꯃ ꯍꯣꯜꯂꯝꯃꯒ ꯃꯈꯨꯠꯇ ꯄꯥꯏꯔꯝꯕ ꯆꯩꯗꯣ ꯐ꯭ꯂꯣꯔꯗ ꯂꯥꯛꯇꯅ ꯂꯪꯊꯣꯛꯂꯝꯃꯒ ꯀꯥꯗꯨꯗꯒꯤ ꯊꯣꯛꯈ꯭ꯔꯦ꯫ ꯁꯅꯥꯖꯥꯎꯕꯅ, "ꯂꯝ ꯌꯥꯝ ꯍꯦꯟꯖꯤꯜꯂꯛꯂꯕꯗꯤ ꯑꯁ꯭ꯋꯥꯏꯗꯁꯨ ꯊꯝꯃꯣꯏ꯫" ꯑꯗꯨ ꯍꯥꯏꯔꯝꯂꯒ ꯃꯄꯥꯁꯨ ꯁꯥꯎꯅ ꯊꯣꯛꯈ꯭ꯔꯦ꯫ ꯃꯃꯥ ꯏꯕꯦꯝꯃꯗꯨ ꯃꯆꯥꯒꯤ ꯆꯩꯅ ꯀꯜꯂꯝꯕ ꯃꯈꯨꯠꯇ ꯊꯥꯡꯒꯠꯂꯒ ꯌꯦꯡꯉꯤ꯫ "ꯏꯁ, ꯆꯩꯐꯝ ꯂꯣꯏꯅ ꯇꯥꯔꯦ ꯇꯧꯔꯤꯁꯦ꯫ ꯅꯕꯨꯡ ꯑꯇꯣꯝꯕꯁꯤꯗꯤ ꯃꯆꯤꯡ ꯑꯃ ꯇꯧꯏ ꯈꯪꯉꯤ ꯅꯠꯇ꯭ꯔꯣ ꯅꯪꯕꯣ? ꯊꯥꯏꯅꯗꯒꯤ ꯃꯥꯅ ꯌꯥꯅꯤꯡꯗꯕ ꯑꯃ ꯍꯦꯛ ꯇꯧꯔꯨꯔꯗꯤ ꯈꯣꯡ ꯈꯨꯠ ꯍꯦꯛꯇ ꯌꯥꯎꯕꯅꯤ꯫ ꯏꯃꯥꯒꯤ ꯏꯕꯦꯝꯃ, ꯅꯪꯁꯦ ꯒ꯭ꯌꯥꯟ ꯇꯥꯕꯣꯏ ꯅꯤꯡꯕꯅꯤ꯫ ꯍꯟꯗꯛ ꯃꯔꯛ ꯌꯥꯝ ꯍꯣꯡꯉꯛꯏꯁꯦ ꯀꯩꯗꯧꯔꯒꯦ ꯅꯪꯕꯣ?" ꯂꯩꯅꯥ ꯁꯨꯠ ꯁꯨꯠ ꯀꯞꯄꯤ꯫ ꯀꯞꯅ ꯀꯞꯅ ꯃꯃꯥꯗꯨꯁꯨ ꯋꯥꯀꯠꯂꯤ꯫ "ꯃꯥ, ꯀꯩꯒꯤꯅꯣ ꯄꯥꯕꯨꯡꯒ ꯇꯥꯃꯣꯆꯥꯒꯅ ꯃꯥꯒ ꯂꯣꯏꯅꯕꯗ ꯑꯁꯨꯛ ꯌꯥꯝ ꯁꯥꯎꯔꯤꯁꯦ? ꯃꯥꯒꯤ ꯀꯔꯤ ꯐꯠꯇꯕ ꯂꯩꯕꯒꯤꯅꯣ? ꯂꯥꯏꯔꯕꯒ ꯅꯨꯡꯁꯤꯕꯒ ꯃꯔꯤ ꯂꯩꯅꯕ ꯌꯥꯕ꯭ꯔꯥ, ꯏꯃꯥ? ꯅꯈꯣꯏꯅ ꯂꯥꯏꯔꯩ, ꯃꯤꯒꯤ ꯌꯨꯝꯗ ꯊꯕꯛ ꯁꯨꯕ ꯌꯥꯎꯕꯒꯤ ꯃꯆꯥꯅꯤ ꯍꯥꯏꯔꯁꯨ ꯑꯩꯗꯤ ꯃꯥꯕꯨ ꯅꯨꯡꯁꯤꯌꯦ꯫ ꯂꯥꯏꯔꯕ ꯃꯆꯥꯗꯣ ꯑꯩꯅꯗꯤ ꯌꯥꯝ ꯅꯨꯡꯁꯤꯔꯨꯔꯦ, ꯏꯃꯥ꯫" ꯏꯟꯗꯨ ꯃꯆꯥꯒꯤ ꯃꯇꯧꯗ ꯅꯨꯡꯉꯥꯏꯕ ꯅꯠꯇꯦ, ꯃꯄꯨꯔꯣꯏꯕꯅ ꯁꯥꯊꯤꯕ ꯍꯦꯟꯃꯟꯕꯒꯤ ꯋꯥ ꯉꯥꯡꯕ ꯉꯝꯗꯕꯅꯤ꯫ "ꯅꯪ ꯑꯪꯀꯜ ꯃꯅꯤꯕꯥꯕꯨꯒꯤ ꯌꯨꯝꯗꯅꯦ ꯊꯕꯛ ꯁꯨꯗꯨꯅ ꯂꯩ ꯍꯥꯏꯔꯤꯁꯤꯗꯤ ꯅꯨꯄꯥ ꯃꯆꯥ ꯑꯗꯨꯒꯤ ꯃꯄꯥꯅꯤ ꯍꯥꯏꯕ꯭ꯔꯥ, ꯃꯥꯃꯅꯤ ꯍꯥꯏꯕ꯭ꯔꯥ, ꯃꯈꯣꯏꯁꯨ ꯂꯣꯏꯅ ꯈꯪꯂ ꯃꯥꯜꯂꯦ꯫ ꯁꯤꯕꯔꯥꯖꯅꯁꯨ ꯅꯪꯒ ꯂꯣꯏꯅꯕꯗꯣ ꯎꯔꯝꯒꯅꯤ꯫ ꯑꯗꯨꯅꯅꯦ ꯃꯈꯣꯏꯒꯤ ꯄꯥꯕꯨꯡꯁꯨ ꯈꯪꯕ ꯇꯥꯕꯅꯤ꯫ ꯃꯈꯣꯏꯒꯤ ꯃꯃꯥꯡꯗꯅ ꯄꯥꯕꯨꯡꯁꯦ ꯏꯀꯥꯏꯕꯅꯤ꯫ ꯅꯪꯅ ꯇꯤꯟꯅꯕ ꯃꯔꯨꯞꯀꯨꯝ ꯂꯣꯏꯅꯕ ꯑꯣꯏꯔꯕꯗꯤ ꯀꯔꯤꯁꯨ ꯍꯥꯏꯔꯣꯏꯗꯕ꯫ ꯅꯪꯅ ꯑꯗꯨꯛ ꯅꯛꯁꯤꯟꯅꯅ ꯂꯣꯏꯅꯔꯨꯔꯤꯕꯗꯣ ꯀꯔꯤꯒꯤꯅꯣ?" "ꯃꯥ, ꯃꯤꯒꯤ ꯌꯨꯝꯗ ꯊꯕꯛ ꯁꯨꯕ ꯃꯆꯥꯗ ꯅꯨꯡꯁꯤꯕ ꯐꯥꯎꯕ ꯌꯥꯗꯕ꯭ꯔꯥ? ꯃꯈꯣꯏꯁꯨ ꯏꯅꯥꯛ ꯈꯨꯟꯅꯤꯡꯉꯝꯒꯅꯤ꯫ ꯅꯨꯡꯉꯥꯏꯅ ꯂꯩꯅꯕ ꯅꯠꯇ꯭ꯔꯣ ꯏꯀꯥꯏꯕ ꯍꯪꯒꯣꯏꯕ ꯊꯥꯗꯣꯛꯂꯒ ꯃꯤꯒꯤ ꯌꯨꯝꯗ ꯊꯕꯛ ꯁꯨꯔꯒ ꯁꯦꯜ ꯇꯥꯜꯂꯤꯗꯣ?" "ꯏꯆꯥꯅ ꯅꯨꯡꯉꯥꯏꯅ ꯅꯣꯛꯅ ꯂꯩꯈꯤꯕꯗꯣ ꯄꯥꯝꯕꯗꯨꯒꯤꯅꯤ꯫ ꯄꯨꯟꯁꯤ ꯆꯨꯞꯄ ꯀꯞꯂꯒ ꯂꯦꯟꯕꯗꯣ ꯏꯃꯥ ꯄꯥꯕꯨꯡꯅ ꯌꯦꯡꯕ ꯉꯝꯃꯣꯏꯅꯦ꯫ ꯂꯥꯏꯔꯕ ꯃꯥꯒꯤ ꯏꯃꯨꯡꯗꯣ ꯅꯨꯡꯉꯥꯏꯍꯟꯕꯗꯤ ꯑꯩꯈꯣꯏ ꯏꯃꯨꯡꯅꯁꯨ ꯂꯥꯏꯅ ꯉꯝꯅꯤꯅꯦ, ꯏꯃꯥ꯫ ꯃꯥ ꯀꯩꯁꯨ ꯐꯠꯇꯕ ꯃꯤꯁꯛꯁꯨ ꯅꯠꯇꯦ꯫ ꯃꯌꯥꯝꯅ ꯃꯍꯥꯛꯄꯨ ꯉꯥꯎꯁꯤꯟꯅꯕ ꯑꯣꯏꯅ ꯎꯔꯤꯕꯗꯣ ꯃꯥꯒꯤ ꯃꯄꯥꯟ ꯊꯣꯡꯒꯤ ꯁꯛꯂꯣꯟꯅꯤ꯫ ꯄꯥꯕꯨꯡꯅ ꯇꯥꯃꯣꯆꯥꯅ ꯁꯥꯎꯕꯒꯤ ꯃꯍꯨꯠꯇ ꯃꯍꯥꯛꯄꯨ ꯁꯦꯝꯕꯤꯕꯗꯤ ꯌꯥꯗꯕ꯭ꯔꯥ? ꯃꯇꯤꯛ ꯆꯥꯕ ꯃꯤ ꯑꯃ ꯑꯣꯏꯅꯕ ꯃꯈꯣꯡ ꯁꯣꯝꯕꯤꯕꯗꯤ ꯌꯥꯗꯕ꯭ꯔꯣ? ꯑꯅꯦꯝ ꯑꯋꯥꯡ ꯊꯥꯛ ꯅꯥꯏꯕ ꯋꯥꯈꯜꯁꯤꯗꯤ ꯈ꯭ꯋꯥꯏꯗꯒꯤ ꯇꯣꯟꯕ ꯋꯥꯈꯜꯅꯤ꯫ ꯑꯩꯗꯤ ꯁꯨꯛꯌꯥ ꯌꯥꯕ ꯉꯝꯃꯣꯏ꯫ ꯑꯩꯗꯤ ꯍꯣꯡꯂꯣꯏ꯫ ꯅꯈꯣꯏꯅ ꯐꯨꯔꯁꯨ ꯆꯩꯔꯁꯨ ꯑꯩꯒꯤ ꯅꯨꯡꯁꯤꯕꯗꯤ ꯍꯣꯡꯉꯣꯏ꯫" ꯁꯥꯎꯅꯤꯡꯕ, ꯄꯨꯛꯅꯤꯡ ꯅꯨꯡꯁꯤꯕ ꯄꯨꯟꯁꯤꯟꯈ꯭ꯔꯦ꯫ ꯍꯥꯏꯕ ꯌꯥꯔꯛꯇ꯭ꯔꯕꯗ ꯃꯃꯥꯁꯨ ꯇꯧꯐꯝ ꯈꯪꯖꯗꯦ꯫ "ꯌꯦꯡꯉꯨꯏ ꯁꯦ, ꯏꯃꯥ ꯋꯥ ꯍꯥꯏꯒꯦ꯫ ꯅꯪ ꯍꯧꯖꯤꯛ ꯑꯉꯥꯡ ꯌꯥꯝ ꯑꯣꯏꯔꯤ꯫ ꯑꯁꯤꯒꯨꯝꯕ ꯅꯨꯡꯁꯤ ꯂꯝꯕꯤꯁꯦ ꯃꯇꯝ ꯆꯥꯗ꯭ꯔꯤꯕ꯭ꯔꯅ ꯈꯜꯂꯤ꯫ ꯄꯥꯕꯨꯡꯒꯤ ꯑꯄꯥꯝꯕꯁꯦ ꯍꯥꯟꯅ ꯅꯤꯡꯕ ꯊꯨꯡꯍꯟꯅꯕ ꯅꯪ ꯍꯣꯠꯅꯈꯣ꯫ ꯅꯪꯅ ꯃꯇꯤꯛ ꯆꯥꯔꯕꯗꯤ ꯅꯪꯒꯤ ꯑꯄꯥꯝꯕꯗ ꯀꯔꯤꯁꯨ ꯍꯥꯏꯔꯛꯑꯣꯏ꯫ ꯅꯨꯄꯥ ꯃꯆꯥꯗꯨꯁꯨ ꯃꯁꯥ ꯃꯇꯤꯛ ꯆꯥꯅꯕ ꯇꯧꯈꯣ ꯍꯥꯏꯌꯨ꯫ ꯍꯧꯖꯤꯛ ꯃꯥꯕꯨ ꯑꯩꯈꯣꯏꯅ ꯆꯪꯁꯤꯜꯂꯒꯅꯦ ꯁꯦꯝꯕ ꯍꯥꯏꯕꯗꯨꯗꯤ ꯑꯣꯏꯔꯣꯏꯗꯕ ꯋꯥꯅꯤ꯫ ꯌꯥꯝ ꯀꯥ ꯍꯦꯟꯅꯁꯨ ꯅꯛꯁꯤꯟꯅꯒꯅꯨ꯫ ꯏꯃꯥꯅ ꯍꯥꯏꯔꯤꯁꯤꯗꯅꯦ ꯅꯪ ꯌꯥꯎ꯫ ꯅꯨꯡꯁꯤꯅꯔꯤꯅꯤ ꯍꯥꯏꯗꯨꯅ ꯑꯉꯥꯡ ꯑꯣꯏꯔꯤꯕ ꯅꯈꯣꯏꯅ ꯋꯥꯈꯜ ꯈꯟꯊꯍꯧꯗꯕꯗ ꯂꯝꯐꯩꯗ ꯆꯠꯀꯦ ꯈꯟꯒꯅꯨ꯫ ꯑꯗꯨꯝꯅ ꯇꯧꯔꯕꯗꯤ ꯅꯕꯨꯡꯁꯤꯡꯅ ꯑꯃꯗꯤ ꯅꯄꯥꯕꯨꯡꯅ ꯍꯦꯟꯅ ꯁꯥꯎꯅꯕ ꯃꯆꯥꯛ ꯑꯣꯏꯔꯛꯀꯅꯤꯗꯣ꯫ ꯃꯗꯨ ꯇꯧꯕ ꯌꯥꯗꯦꯀꯣ ꯏꯕꯦꯝꯃ꯫" ꯂꯩꯅꯥ ꯃꯃꯥꯗ ꯀꯞꯅ ꯀꯞꯅ ꯑꯗꯨꯝ ꯍꯥꯏꯖꯩ꯫ "ꯏꯃꯥ, ꯑꯩ ꯏꯃꯥꯅ ꯍꯥꯏꯕ ꯂꯣꯏꯅ ꯌꯥꯒꯦ꯫ ꯃꯥꯒꯗꯤ ꯂꯥꯞꯅꯕ ꯉꯝꯃꯣꯏ꯫ ꯏꯃꯥ, ꯑꯩ ꯃꯥ ꯌꯥꯝ ꯅꯨꯡꯁꯤꯔꯨꯔꯦ꯫" ꯏꯟꯗꯨ ꯀꯔꯤꯁꯨ ꯈꯨꯝꯃꯛꯈꯤꯗ꯭ꯔꯦ꯫ ꯃꯆꯥꯕꯨꯗꯤ ꯇꯞꯅ ꯇꯞꯅ ꯊꯦꯝꯖꯤꯟꯕꯤꯕ ꯅꯠꯇꯅ ꯃꯃꯥ ꯃꯥꯒꯤ ꯎꯄꯥꯏ ꯂꯩꯇꯦ꯫ ꯇꯟꯖꯥꯗꯨꯃꯛꯇꯗ ꯔꯤꯁꯤꯒꯤ ꯀꯣꯜ ꯂꯥꯛꯁꯤꯜꯂꯤ꯫ ꯐꯣꯟꯒꯤ ꯁ꯭ꯀ꯭ꯔꯤꯟꯗꯨꯗ "ꯗꯗꯥ ꯀꯣꯂꯤꯡ" ꯍꯥꯏꯅ ꯏꯁꯦꯡ ꯁꯦꯡꯅ ꯑꯗꯨꯝ ꯆꯣꯡꯊꯣꯔꯛꯂꯕꯅꯤꯅ ꯃꯃꯥꯅꯁꯨ ꯎꯔꯦ꯫ ꯃꯄꯤꯗꯨ ꯁꯠ ꯁꯠ ꯇꯩꯊꯣꯛꯂꯒ ꯐꯣꯟꯗꯨꯗ ꯑꯃꯨꯛ ꯌꯦꯡꯉꯤ, ꯃꯃꯥꯗ ꯑꯃꯨꯛ ꯌꯦꯡꯉꯤ꯫ ꯃꯃꯥꯗꯨ ꯋꯥ ꯑꯝꯇ ꯍꯥꯏꯔꯝꯗ꯭ꯔꯦ꯫ ꯃꯆꯥꯅꯨꯄꯤꯒꯤ ꯀꯥꯗꯒꯤ ꯊꯣꯛꯈ꯭ꯔꯦ꯫ ꯃꯃꯥ ꯍꯦꯛ ꯊꯣꯛꯈꯤꯕꯒ ꯀꯣꯜ ꯇꯠꯈꯤꯕꯒ ꯃꯄꯥ ꯆꯥꯅꯩ꯫ ꯂꯩꯅꯥ ꯐꯣꯟꯗꯨ ꯄꯥꯏꯈꯠꯂꯒ ꯀꯣꯜ ꯕꯦꯛ ꯇꯧꯒꯦ ꯇꯧꯔꯤꯉꯩ ꯔꯤꯁꯤꯅ ꯑꯃꯨꯛ ꯇꯧꯁꯤꯜꯂꯛꯄꯅ ꯍꯥꯜꯂꯤ꯫ ꯃꯈꯣꯟ ꯁꯤꯔꯤ ꯁꯤꯔꯤ ꯄꯥꯏꯈꯠꯂꯤ ꯀꯣꯜꯗꯣ꯫ "ꯍꯜꯂꯣ꯫" ꯔꯤꯁꯤ ꯂꯩꯅꯥꯒꯤ ꯈꯣꯟꯖꯦꯜꯗ ꯄꯤꯁꯨꯝ ꯁꯨꯛꯆꯤꯜꯂꯤ ꯁꯣꯝꯗ꯫ "ꯀꯩꯗꯧꯔꯦ?" "ꯀꯩꯁꯨ ꯇꯧꯗꯦ꯫" ꯈꯪꯖꯗꯕꯅꯤꯅ ꯍꯥꯟꯅꯒꯨꯝ ꯂꯛꯅꯖꯔꯛꯏ꯫ "ꯀꯞꯄ ꯃꯥꯜꯂꯤꯗ ꯈꯣꯟꯖꯦꯜꯁꯦ꯫ ꯀꯅꯥꯅ ꯑꯃꯨꯛ ꯀꯔꯤ ꯍꯥꯏꯔꯒꯦ? ꯅꯠꯇ꯭ꯔꯒ ꯑꯩꯅ ꯀꯣꯜ ꯑꯍꯥꯟꯕ ꯇꯧꯔꯛꯄꯒꯤ ꯄꯨꯛꯅꯤꯡ ꯅꯨꯡꯁꯤꯔꯛꯇꯅ ꯀꯞꯄꯤꯔꯕ?" ꯂꯩꯅꯥ ꯅꯤꯛ ꯅꯤꯛ ꯂꯥꯎꯔꯕ ꯈꯣꯟꯖꯦꯜꯗ ꯑꯍꯥꯟꯕ ꯑꯣꯏꯅ ꯇꯞꯅ ꯀꯧꯔꯛꯏ, "ꯗꯗꯥ꯫" ꯇꯨ ꯆꯣꯡꯉꯤ ꯈꯣꯟꯖꯦꯜꯗꯨꯒ ꯃꯤꯡꯒꯧꯗꯨꯒ ꯔꯤꯁꯤ ꯉꯛꯅ, "ꯀꯩ ꯍꯥꯏꯕ?" ꯂꯩꯅꯥꯗꯤ ꯉꯁꯤ ꯔꯤꯁꯤꯒꯤ ꯐꯥꯒꯤ ꯆꯪꯗꯦ꯫ ꯑꯃꯨꯛꯁꯨ ꯍꯥꯏꯔꯛꯏ ꯅꯤꯛ ꯅꯤꯛ ꯂꯥꯎꯕ ꯈꯣꯟꯖꯦꯜꯗꯨꯅ, "ꯑꯩꯅ ꯀꯧꯔꯤꯁꯦ ꯈꯨꯝꯃꯨ꯫" "ꯍꯥꯎ, ꯍꯥꯎ, ꯇꯥꯏ꯫ ꯑꯩ ꯅꯪꯅ ꯀꯧꯕꯗꯣ ꯇꯥꯏ꯫" ꯁꯣꯝꯗ ꯂꯩꯅꯥꯗꯤ ꯀꯞꯂꯤ꯫ ꯔꯤꯁꯤꯅꯗꯤ ꯎꯕ ꯅꯠꯇꯦ꯫ ꯁꯨꯠ ꯁꯨꯠ ꯇꯧꯕ ꯑꯃꯗꯤ ꯈꯣꯟꯖꯦꯜ ꯑꯣꯟꯕꯗ ꯔꯤꯁꯤ ꯍꯟꯗꯛꯇꯤ ꯀꯩꯗꯧꯔꯕꯅꯣ ꯈꯟꯅ ꯁꯤꯔꯤꯌꯁ ꯑꯣꯏꯅ ꯍꯪꯂꯛꯏ, "ꯅꯪ ꯀꯩꯗꯧꯔꯒꯦ? ꯀꯞꯄꯤꯗꯣ ꯀꯩꯒꯤꯅꯣ?" "ꯗꯗꯥ, ꯅꯪ ꯑꯩꯕꯨ ꯃꯤꯔꯥꯏꯒꯗ꯭ꯔꯣ? ꯄꯨꯟꯁꯤꯒꯤ ꯑꯣꯏꯅ ꯑꯩꯕꯨ ꯅꯨꯡꯁꯤꯕ ꯉꯝꯒꯗ꯭ꯔꯥ? ꯇꯁꯦꯡꯅ ꯅꯪ ꯑꯩꯕꯨ ꯅꯨꯡꯁꯤꯕ꯭ꯔꯣ?" ꯁꯣꯝꯗ ꯃꯣꯡ ꯍꯥꯗ ꯃꯣꯃꯣꯟ ꯅꯣꯛꯂꯨꯏ꯫ "ꯀꯩꯗꯧꯔꯒꯦ ꯅꯪꯕꯣ? ꯑꯩꯅ ꯍꯪꯉꯤꯕ ꯋꯥꯍꯪꯁꯤꯗꯤ ꯁꯨꯈꯨꯝ ꯈꯨꯝꯗꯦ꯫ ꯅꯪꯅ ꯍꯪꯂꯤ ꯃꯌꯥꯝꯁꯤꯅ ꯀꯩꯅꯣ?" "ꯊꯥꯖꯕ ꯄꯤꯌꯨ ꯑꯩꯉꯣꯟꯗ꯫ ꯑꯩꯗꯤ ꯄꯨꯟꯁꯤꯒꯤ ꯑꯣꯏꯅ ꯅꯨꯡꯁꯤꯈ꯭ꯔꯦ꯫ ꯑꯩ ꯗꯗꯥꯒ ꯀꯥꯏꯅꯕ ꯉꯝꯃꯣꯏ꯫ ꯇꯨꯡꯗ ꯋꯥꯊꯣꯛ ꯃꯌꯥꯝ ꯑꯃ ꯂꯥꯛꯀꯅꯤ ꯍꯥꯏꯕꯁꯨ ꯑꯩ ꯈꯪꯏ꯫ ꯑꯩ ꯀꯤꯗ꯭ꯔꯦ꯫ ꯗꯗꯥ, ꯅꯪ ꯑꯩꯕꯨ ꯄꯨꯟꯁꯤꯒꯤ ꯅꯨꯡꯁꯤꯅꯤ ꯍꯥꯏꯌꯨꯁꯦ꯫ ꯑꯩꯉꯣꯟꯗ ꯊꯥꯖꯕ ꯑꯝꯇꯪꯗꯤ ꯄꯤꯌꯨ꯫" ꯍꯥꯏꯔꯒ ꯂꯩꯅꯥ ꯃꯈꯥ ꯇꯥꯕ ꯉꯝꯗ꯭ꯔꯗꯨꯅ ꯍꯤꯛ ꯍꯤꯛ ꯀꯞꯇꯨꯅ ꯂꯩꯊꯣꯛꯈ꯭ꯔꯦ꯫ ꯒ꯭ꯌꯥꯟ ꯃꯦꯟ ꯇꯥꯗ ꯀꯞꯂꯛꯄꯗ ꯏꯉꯥꯎ ꯉꯥꯎꯔꯕ ꯔꯤꯁꯤ ꯇꯧꯐꯝ ꯈꯪꯗꯦ꯫ ꯊꯦꯝꯕꯁꯨ ꯍꯩꯇ꯭ꯔꯦ꯫ ꯃꯅꯥꯛꯇ ꯂꯩꯔꯝꯂꯕꯗꯤ ꯃꯊꯥꯅꯨꯡꯗ ꯆꯦꯠꯅ ꯀꯣꯟꯁꯤꯟꯕꯤꯗꯨꯅ ꯁꯤꯟꯊꯔꯤꯕ ꯃꯤꯠꯂꯨ ꯄꯤꯔꯥꯡꯗꯣ ꯃꯈꯨꯠ ꯑꯅꯤ ꯆꯪꯅ ꯇꯩꯊꯣꯛꯂꯝꯒꯗꯕꯅꯤ꯫ ꯔꯤꯁꯤ ꯋꯥ ꯑꯝꯇ ꯉꯥꯡꯉꯛꯇꯦ꯫ ꯂꯩꯅꯥ ꯀꯞꯂꯤꯕꯗꯣ ꯇꯣꯛꯂꯨ ꯍꯥꯏꯅꯁꯨ ꯍꯥꯏꯔꯛꯇꯦ꯫ ꯋꯥꯍꯩ ꯑꯝꯇ ꯍꯥꯏꯔꯛꯇꯕꯗ ꯂꯩꯅꯥ ꯀꯞꯅ ꯀꯞꯅ ꯍꯥꯏꯔꯝꯃꯤ, "ꯑꯩ ꯊꯝꯂꯒꯦ꯫" ꯃꯈꯥ ꯇꯥꯕꯁꯨ ꯅꯪꯍꯧꯗꯦ, ꯀꯣꯜꯗꯨ ꯀꯛꯂꯒ ꯑꯣꯐ ꯊꯝꯖꯤꯟꯈ꯭ꯔꯦ꯫ ꯃꯃꯥꯏꯗꯨ ꯈꯨꯝꯖꯤꯟꯗꯨꯅ ꯄꯦꯟꯅꯁꯨ ꯀꯞꯊꯣꯛꯂꯦ꯫ ꯑꯀꯤꯕ, ꯃꯤꯄꯥꯏꯕ, ꯄꯥꯈꯠꯄꯅ ꯊꯟꯈ꯭ꯔꯦ ꯃꯁꯥꯗꯣ꯫ ꯇꯨꯡꯒꯤ ꯈꯜꯂꯨꯕꯗ ꯑꯃꯝꯕ ꯂꯝꯕꯤꯗ ꯃꯥꯏꯀꯩ ꯑꯃꯔꯣꯝꯗ ꯆꯠꯀꯅꯤ ꯈꯪꯗꯕꯒꯨꯝ ꯋꯥꯈꯜ ꯊꯣꯛꯇ꯭ꯔꯦ꯫ ꯀꯣꯜ ꯇꯧꯖꯔꯛꯏ ꯔꯤꯁꯤꯗꯣ ꯁ꯭ꯋꯤꯆ ꯑꯣꯐ ꯍꯥꯏꯔꯐꯥꯎ ꯍꯟꯖꯤꯟ ꯍꯟꯖꯤꯟ ꯇ꯭ꯔꯥꯏ ꯇꯧꯖꯕꯅꯤ꯫ ꯎꯄꯥꯏ ꯂꯩꯈꯤꯗ꯭ꯔꯦ꯫ ꯍꯟꯖꯤꯟ ꯍꯟꯖꯤꯟ ꯇꯧꯔꯕꯁꯨ ꯍꯪꯂꯝꯂꯤꯕ ꯋꯥꯍꯪ ꯃꯌꯥꯝꯗꯨꯒꯤ ꯄꯥꯎꯈꯨꯝꯗꯤ ꯔꯤꯁꯤ ꯃꯁꯥ ꯃꯊꯟꯇꯅ ꯄꯤꯖꯍꯧꯔꯤ꯫ ꯃꯊꯪꯒꯤ ꯅꯨꯃꯤꯠꯇꯨꯗꯤ ꯁꯟꯗꯦꯅꯤ꯫ ꯑꯌꯨꯛ ꯉꯟꯇꯥꯗꯒꯤ ꯍꯧꯔꯦ ꯍꯔꯤꯁꯅ ꯀꯦꯔꯤꯕ꯫ ꯅꯨꯄꯤ ꯎꯅꯕ ꯆꯠꯇꯣꯏꯅꯤ, ꯃꯃꯥꯗ ꯆꯥꯛ ꯉꯟꯅ ꯊꯣꯡꯉꯨ ꯍꯥꯏꯅ ꯌꯥꯊꯪ ꯇꯧꯊꯈ꯭ꯔꯕꯅꯤ꯫ ꯃꯃꯥꯡ ꯍꯞꯇꯥꯗ ꯍꯥꯏꯅꯈꯤꯕꯗꯨꯅꯤ ꯉꯁꯤ ꯎꯅꯗꯧꯔꯤꯕꯁꯦ꯫ ꯍꯔꯤꯁ ꯃꯤꯡꯁꯦꯜ ꯃꯃꯥꯡꯗ ꯂꯦꯞꯂꯒ ꯀꯦꯔꯤ, ꯅꯨꯄꯤꯗꯒꯤ ꯍꯦꯜꯂꯦ꯫ ꯉꯁꯤꯗꯤ ꯀꯦꯅꯕ ꯍꯣꯠꯅꯕꯗ ꯊꯥꯗꯔꯤꯕ ꯄꯨꯡꯁꯤꯡꯗꯣ ꯃꯆꯤꯟꯗ ꯉꯥꯡꯕꯁꯨ ꯂꯦꯞꯇꯦ꯫ ꯃꯊꯟꯇꯅꯤ, ꯀꯅꯥꯗꯕꯨ ꯋꯥꯔꯤ ꯁꯥꯔꯤꯕꯅꯣ? ꯃꯤꯅ ꯎꯔꯕꯗꯤ ꯉꯥꯎꯗꯦ ꯀꯅꯥꯅꯁꯨ ꯍꯥꯏꯔꯔꯣꯏ꯫ ꯃꯁꯥꯅ ꯈꯪꯕ꯭ꯔꯥ ꯌꯦꯡꯒꯦ ꯀꯥꯏꯅ ꯑꯩꯅ ꯀꯔꯤꯝ ꯍꯥꯏꯗꯕꯅꯦꯕ, ꯑꯗꯨꯒ ꯀꯥꯎ ꯂꯩꯔꯝꯃꯦꯕ꯫ ꯀꯣꯜ ꯇꯧꯔ ꯍꯥꯏꯔꯝꯗ꯭ꯔꯗꯤ ꯑꯩꯕꯨ ꯁꯣꯏꯔꯣꯏꯗ꯭ꯔꯕꯁꯦ꯫ ꯃꯨꯔꯨꯝ ꯃꯨꯔꯨꯝ ꯁꯣꯜꯂꯤꯉꯩ ꯔꯤꯁꯤꯒꯤ ꯀꯣꯜ ꯂꯥꯛꯁꯤꯜꯂꯤ꯫ ꯍꯔꯤꯁꯁꯨ ꯁꯠ ꯄꯥꯏꯈꯠꯂꯤ꯫ "ꯀꯩꯗꯧꯔꯦ ꯃꯍꯥꯁꯣꯏ?" "ꯚꯥꯏ, ꯑꯜꯕꯤꯅꯥꯗ ꯃꯥꯗꯣ ꯀꯩꯗꯧꯔꯒꯦ ꯑꯝꯇ ꯍꯪꯍꯜꯂꯣ꯫ ꯉꯔꯥꯡꯗꯒꯤ ꯀꯣꯜ ꯆꯠꯇꯤ, ꯑꯣꯐ ꯑꯗꯨꯝ ꯂꯩꯔꯦ꯫" ꯍꯦꯛ ꯄꯥꯏꯈꯠꯄꯒ ꯍꯪꯂꯛꯂꯤꯕ ꯋꯥꯍꯪꯗꯨꯗ ꯍꯔꯤꯁ ꯆꯩꯔꯛꯏ꯫ "ꯏꯕꯨꯡꯉꯣ, ꯍꯣꯔꯦꯟ ꯅꯅꯥꯛꯇ ꯄꯨꯔꯛꯀꯦ꯫ ꯉꯁꯤ ꯁꯟꯗꯦꯅꯤ, ꯎꯅꯅꯤ ꯍꯥꯏꯅꯈꯤꯕꯗꯣ ꯅꯪꯁꯨ ꯀꯥꯎꯔꯕ꯭ꯔꯕ?" "ꯄꯥꯎ ꯐꯥꯎꯅꯗ꯭ꯔꯤ, ꯉꯔꯥꯡ ꯀꯞꯈꯤꯕꯅꯤ꯫" "ꯀꯩꯗꯧꯕꯩ ꯀꯞꯄꯤꯕ? ꯑꯃꯨꯛ ꯆꯩꯔꯨꯔꯕꯣ?" "ꯆꯩꯔꯦꯍꯦ꯫ ꯑꯗꯨꯅꯤ ꯑꯩꯅ ꯍꯪꯒꯦꯅ ꯀꯣꯜ ꯍꯟꯖꯤꯟ ꯍꯟꯖꯤꯟ ꯇꯧꯕꯅꯤ, ꯆꯠꯇꯦꯕ, ꯑꯣꯐ ꯂꯩ ꯍꯥꯏꯔꯤꯁꯦ꯫ ꯍꯣꯔꯦꯟ ꯅꯝꯗꯅ ꯄꯨꯔꯛꯑꯣ꯫ ꯑꯜꯕꯤꯅꯥꯗ ꯍꯥꯏꯔꯒ ꯇꯜꯂꯤ ꯆꯠꯂꯣꯏ ꯍꯥꯏꯔꯛꯑꯁꯨꯅꯦ, ꯆꯤꯡꯉ ꯄꯨꯍꯜꯂꯣ꯫ ꯊꯝꯃꯦ ꯑꯩ꯫" ꯍꯔꯤꯁ ꯃꯅꯥꯀꯣꯡꯗꯒꯤ ꯐꯣꯟꯗꯨ ꯂꯧꯊꯣꯛꯑ ꯌꯦꯡꯉꯤ꯫ ꯏꯁ, ꯑꯣꯔꯗꯔꯒ ꯇꯧꯁꯤꯜꯂꯦ꯫ ꯃꯇꯨ ꯀꯣꯏꯔꯒ ꯊꯤꯅ ꯊꯤꯅꯁꯨ ꯆꯩꯕꯤ꯫ ꯀꯅꯥꯏ ꯅꯨꯄꯤꯅ ꯀꯞꯄꯣꯏꯗꯣꯏꯅꯣꯕ? ꯑꯣꯞ ꯊꯝꯕꯤꯔꯛꯑꯀꯥꯟꯗꯗꯤ ꯉꯥꯎ ꯆꯠꯅꯔꯝꯃꯅꯤ꯫ ꯁꯛꯇꯥ ꯊꯤ ꯍꯥꯏꯕꯤꯒꯦ ꯍꯔꯤꯁꯅ꯫ ꯐꯣꯟꯗꯨ ꯊꯝꯈ꯭ꯔꯒ ꯃꯁꯝ ꯁꯦꯝꯂꯤꯗꯣ ꯑꯃꯨꯛ ꯑꯣꯟꯁꯤꯟꯈ꯭ꯔꯦ꯫ ꯌꯨꯝꯁꯦ ꯃꯤ ꯀꯅꯥ ꯀꯅꯥ ꯂꯩꯒꯦ, ꯅꯦꯅꯦ? ꯃꯄꯥꯟꯗꯒꯤ ꯀꯧꯔꯛꯂꯤꯕ ꯈꯣꯟꯖꯦꯜꯗꯨ ꯇꯥꯕꯗ ꯁꯈꯤ ꯏꯃꯨꯡꯗꯒꯤ ꯊꯣꯔꯛꯏ꯫ ꯃꯁꯛ ꯈꯪꯗꯕ ꯅꯨꯄꯤ ꯃꯆꯥ ꯑꯅꯤ ꯂꯦꯞꯇꯨꯅ ꯂꯩꯔꯝꯕꯗ ꯍꯪꯂꯛꯏ, "ꯏꯕꯦꯝꯃ, ꯀꯅꯥ?" ꯅꯨꯡꯊꯤꯜꯗꯨ ꯀꯣꯟ ꯍꯟꯖꯤꯟ ꯍꯟꯖꯤꯟ ꯇꯧꯖꯕꯅꯤ, ꯑꯣꯐ ꯑꯗꯨꯃꯛ ꯂꯩꯈ꯭ꯔꯦ꯫ ꯄꯨꯡ 2 ꯈꯔ ꯍꯦꯜꯂꯛꯄꯗ ꯔꯤꯁꯤ ꯃꯥꯒꯤ ꯄꯨꯒꯗꯕ ꯃꯄꯣꯠ ꯃꯆꯩꯁꯤꯡꯗꯣ ꯍꯥꯞꯆꯤꯜꯂ ꯊꯣꯛꯂꯛꯏ꯫ ꯑꯗꯨꯛ ꯉꯟꯅ ꯊꯣꯔꯛꯄꯗꯨꯗꯤ ꯃꯅꯦꯅ ꯍꯪꯂꯛꯏ, "ꯇꯣꯟ, ꯅꯪꯕꯨ ꯆꯠꯂꯕ꯭ꯔꯣ? ꯉꯟꯃꯟꯗ꯭ꯔꯅꯦ?" "ꯅꯦꯅꯦ, ꯁꯟꯗꯦ ꯑꯣꯏꯕꯅꯤꯅ ꯑꯗꯨꯝ ꯉꯟꯅ ꯆꯠꯂꯒꯦ꯫ ꯌꯨꯝꯗ ꯁꯨꯝ ꯂꯩꯕꯁꯦ ꯇꯜꯂꯦꯕ꯫ ꯑꯗꯣ ꯅꯦꯅꯦ, ꯉꯁꯤꯗꯤ ꯂꯥꯛꯑꯣꯏ ꯍꯥꯏꯕ ꯅꯠꯇ꯭ꯔꯣ?" "ꯅꯦꯅꯦ ꯉꯁꯤꯗꯤ ꯂꯦꯞꯄꯒꯦ꯫ ꯍꯣꯔꯦꯟ ꯈꯔ ꯊꯦꯡꯊꯔꯛꯂꯒꯅꯦ, ꯀꯩꯊꯦꯜꯗ ꯄꯣꯠ ꯆꯩ ꯂꯩꯔꯨꯗ꯭ꯔꯕꯗꯤ ꯉꯁꯤꯒꯤ ꯁꯦꯝ ꯁꯥꯅꯕ ꯑꯃꯠꯇ ꯂꯩꯇ꯭ꯔꯦ꯫ ꯉꯔꯥꯡꯁꯨ ꯂꯩꯍꯧꯗ꯭ꯔꯕꯅꯤꯅ꯫" "ꯍꯣꯏ ꯅꯦꯅꯦ, ꯑꯩꯁꯨ ꯉꯁꯤꯗꯤ ꯅꯨꯃꯤꯠ ꯇꯥꯗ꯭ꯔꯤꯉꯩ ꯂꯥꯛꯅꯕ ꯇꯧꯒꯦ꯫ ꯑꯗꯨꯒ ꯑꯩꯅ ꯄꯨꯟꯅ ꯆꯠꯂꯁꯨ ꯆꯠꯂꯁꯤ ꯍꯣꯔꯦꯟ꯫" "ꯍꯣ, ꯐꯔꯦ ꯐꯔꯦ, ꯆꯠꯂꯨꯔꯣ꯫" ꯔꯤꯁꯤ ꯁꯥꯏꯀꯜ ꯊꯧꯅ ꯊꯧꯅ ꯂꯝꯕꯤꯗ ꯍꯟꯖꯤꯟ ꯍꯟꯖꯤꯟ ꯀꯣꯜ ꯇ꯭ꯔꯥꯏ ꯇꯧꯏ꯫ ꯍꯟꯗꯛꯇꯤ ꯀꯣꯜꯗꯨ ꯆꯠꯂꯦ꯫ ꯁꯥꯏꯀꯜ ꯊꯧꯔꯝꯕꯗꯨ ꯈꯥꯝꯂꯒ ꯉꯥꯏꯍꯥꯛ ꯂꯦꯞꯇꯨꯅ ꯀꯣꯜ ꯄꯥꯏꯔꯛꯄ ꯉꯥꯏꯔꯝꯃꯤ꯫ ꯄꯥꯏꯈꯠꯂꯛꯏ꯫ ꯀꯨꯏꯅ ꯀꯣꯜꯗꯨ ꯈꯤꯡꯂꯕ ꯇꯨꯡꯗ ꯑꯄꯤꯛꯄ ꯈꯣꯟꯖꯦꯜꯗ ꯈꯨꯝꯂꯛꯏ, "ꯍꯜꯂꯣ꯫" ꯔꯤꯁꯤ ꯁꯥꯎꯗꯤ ꯁꯥꯎꯅꯤꯡꯂꯕꯅꯤ, ꯑꯗꯨꯕꯨ ꯇꯞꯊꯖꯩ꯫ "ꯀꯩꯅꯣ ꯉꯔꯥꯡꯗꯒꯤ ꯇꯧꯔꯤꯁꯦ?" ꯂꯩꯅꯥ ꯈꯨꯝꯃꯛꯇꯦ꯫ "ꯇꯥꯗ꯭ꯔꯣ?" "ꯇꯥꯏ꯫" "ꯑꯩ ꯉꯥꯏꯔꯦ, ꯂꯥꯛꯑꯣ꯫" "ꯂꯥꯛꯄ ꯌꯥꯔꯣꯏ꯫" ꯔꯤꯁꯤ ꯁꯥꯎꯒꯠꯂꯛꯏ꯫ "ꯀꯩꯗꯧꯕ ꯌꯥꯔꯣꯏꯗꯣꯏꯅꯣ? ꯐꯥꯒꯤꯔꯕ ꯅꯍꯥꯟꯗꯩ ꯑꯩꯅ ꯍꯥꯏꯔꯤ ꯃꯌꯥꯝꯗꯣ? ꯀꯅꯥꯅ ꯀꯩ ꯍꯥꯏꯔꯛꯄꯒꯤꯅꯣ? ꯅꯪ ꯐꯖꯅꯁꯨ ꯍꯥꯏꯗꯦ꯫ ꯋꯥꯔꯤ ꯁꯥꯟꯅꯁꯦ, ꯂꯥꯛꯇꯕ ꯌꯥꯔꯣꯏ꯫" ꯂꯩꯅꯥ ꯔꯤꯁꯤꯅ ꯍꯪꯂꯤꯗꯣ ꯈꯨꯝꯗꯕꯤ ꯇꯞꯅ ꯍꯥꯏꯔꯛꯏ, "ꯑꯜꯕꯤꯅꯥ ꯂꯥꯛꯏ꯫" "ꯍꯧꯖꯤꯛꯂꯣ?" "ꯎꯝ꯫" "ꯃꯥꯒ ꯂꯥꯛꯑꯣ꯫" ꯂꯩꯅꯥ ꯈꯨꯝꯁꯨ ꯈꯨꯝꯃꯛꯇꯦ꯫ "ꯊꯝꯃꯣ ꯌꯥꯔꯦ꯫" ꯑꯗꯨ ꯍꯥꯏꯔꯒ ꯀꯣꯜꯗꯨ ꯐꯠ ꯀꯛꯈ꯭ꯔꯦ꯫ ꯄꯣꯀꯦꯠꯇ ꯍꯥꯞꯆꯤꯟꯈ꯭ꯔꯒ ꯁꯥꯏꯀꯜꯗꯨ ꯈꯔ ꯑꯃꯨꯛ ꯀꯟꯇꯛ ꯊꯧꯗꯨꯅ ꯆꯠꯈ꯭ꯔꯦ꯫ ꯁꯣꯝꯗ ꯔꯤꯁꯤꯅ ꯆꯠꯈꯤꯕ ꯏꯀꯥꯟ ꯀꯥꯟꯅꯗꯅ ꯃꯤ ꯀꯧꯔꯛꯄ ꯇꯥꯔꯗꯨꯅꯅꯤ ꯁꯈꯤꯟ ꯏꯃꯨꯡꯗꯒꯤ ꯊꯣꯔꯛꯈꯤꯕꯗꯣ꯫ ꯌꯥꯏꯁꯅꯥꯒ ꯃꯃꯥꯟꯅꯕꯤ ꯑꯃꯒ ꯂꯦꯞꯇꯨꯅ ꯂꯩꯔꯝꯃꯤ ꯃꯄꯥꯟꯗ꯫ ꯃꯁꯛ ꯈꯪꯗꯕꯅꯤꯅ ꯍꯪꯂꯛꯏ, "ꯏꯕꯦꯝꯃ, ꯀꯅꯥ ꯍꯪꯕꯅꯣ ꯅꯈꯣꯏꯕꯣ?" "ꯔꯤꯁꯤꯒꯤ ꯃꯃꯥꯟꯅꯕꯤꯅꯤ, ꯔꯤꯁꯤ ꯂꯩꯇ꯭ꯔꯣ?" "ꯑꯣ, ꯃꯥꯗꯤ ꯍꯧꯖꯤꯛꯇ ꯊꯣꯛꯈꯤꯕꯗ ꯉꯥꯏꯔꯤꯅꯦ꯫ ꯀꯥꯈꯠꯂꯣ, ꯐꯝꯂꯨ ꯂꯥꯎꯅꯦ, ꯂꯦꯞꯄꯗꯨ ꯅꯨꯡꯉꯥꯏꯇꯦ꯫" ꯑꯅꯤꯗꯨ ꯏꯃꯨꯡ ꯆꯪꯉꯛꯇꯨꯅ ꯐꯝꯃꯤ꯫ ꯃꯅꯦꯗꯨꯁꯨ ꯃꯅꯥꯛꯇ ꯂꯩꯗꯨꯅ ꯑꯃꯨꯛꯁꯨ ꯍꯪꯂꯛꯏ, "ꯀꯔꯤ ꯍꯥꯏꯒꯦ ꯅꯣꯏꯕꯣ? ꯂꯝꯕꯤꯗ ꯊꯦꯡꯅꯔꯝꯂꯅꯤꯅꯦ, ꯀꯨꯏꯗ꯭ꯔꯤ ꯊꯣꯛꯈꯤꯕꯗꯣ ꯃꯥꯅ꯫ ꯑꯩꯈꯣꯏ ꯇꯣꯟꯒꯤ ꯃꯃꯥꯟꯅꯕꯤꯅꯤ ꯍꯥꯏꯕ꯭ꯔꯣ?" ꯌꯥꯏꯁꯅꯥ ꯇꯞꯅ ꯈꯨꯝꯃꯛꯏ, "ꯍꯣꯏ, ꯃꯥꯅꯤ ꯅꯦꯅꯦ꯫" ꯃꯃꯥꯟꯅꯕꯤꯗꯨꯁꯨ ꯃꯇꯦꯡ ꯄꯥꯡꯁꯤꯜꯂꯛꯏ ꯋꯥꯔꯤ ꯁꯥꯟꯅꯕꯗꯣ꯫ "ꯅꯦꯅꯦ, ꯑꯩꯅ ꯃꯃꯥꯟꯅꯕꯤꯅꯤ, ꯑꯗꯨꯒ ꯃꯥꯅ ꯔꯤꯁꯤꯒ ꯈꯪꯅꯕꯅꯤ꯫" ꯌꯥꯏꯁꯅꯥ ꯃꯃꯥꯟꯅꯕꯤꯗꯨꯗ ꯈꯨꯅꯤꯡꯅ ꯊꯤꯜꯂꯤ, ꯏꯀꯥꯏꯗꯨꯅ ꯅꯣꯟꯊꯗꯨꯅꯁꯨ ꯂꯩꯁꯤꯜꯂꯤ꯫ ꯁꯥꯟꯅꯔꯤꯕ ꯗ꯭ꯔꯃꯥꯗꯨꯗꯤ ꯃꯅꯦꯗꯤ ꯈꯪꯖꯕ ꯅꯠꯇꯦ꯫ ꯌꯥꯏꯁꯅꯥꯒꯤ ꯃꯇꯧꯗ ꯅꯣꯛꯂꯛꯏ ꯃꯅꯦꯗꯣ꯫ "ꯏꯍꯦ, ꯏꯍꯦ, ꯅꯦꯅꯦꯗꯤ ꯃꯁꯛ ꯈꯪꯂꯨꯗ꯭ꯔꯦꯗꯅ꯫ ꯏꯌꯥꯇꯣꯟꯁꯦ ꯄꯥꯈꯪ ꯐꯥꯔꯕꯅꯤꯅꯦ ꯇꯧꯔꯤꯁꯦ꯫ ꯏꯀꯥꯏꯒꯅꯨ, ꯏꯀꯥꯏꯒꯅꯨ꯫" ꯌꯥꯏꯁꯅꯥ ꯌꯥꯝ ꯃꯣꯡ ꯍꯥꯖꯗꯅ ꯍꯥꯏꯔꯛꯏ ꯍꯟꯗꯛꯁꯨ, "ꯅꯦꯅꯦ, ꯃꯥꯗꯣ ꯀꯥꯏ ꯆꯠꯈ꯭ꯔꯤꯅꯣ?" "ꯄꯥꯈꯪꯅꯤ ꯍꯥꯏꯗꯨꯅꯁꯨ ꯀꯣꯏꯔꯒ ꯂꯥꯡꯂꯒ ꯂꯩꯖꯕ ꯐꯪꯗ꯭ꯔꯕ ꯏꯌꯥꯅꯤꯗꯣ꯫ ꯁ꯭ꯀꯨꯜ ꯍꯜꯂꯛꯂꯒ ꯃꯇꯦꯡ ꯃꯇꯦꯡ ꯑꯣꯏꯅꯅꯕ ꯍꯥꯏꯗꯅꯅꯦ, ꯅꯈꯣꯏꯒꯤ ꯍꯧꯖꯤꯛꯀꯥꯟꯒꯤ ꯂꯝꯕꯤꯗ ꯑꯆꯥ ꯑꯊꯛ ꯌꯣꯟꯕꯗꯣ ꯃꯥꯁꯨ ꯇꯧꯔꯤ꯫ ꯑꯗꯨꯒꯤ ꯆꯠꯈ꯭ꯔꯕꯅꯤ꯫ ꯃꯥꯕꯨ ꯅꯈꯣꯏ ꯂꯥꯛꯀꯅꯤ ꯈꯪꯈꯤꯗꯕ꯭ꯔꯣ? ꯅꯦꯅꯦꯗꯁꯨ ꯀꯔꯤꯝꯇ ꯍꯥꯏꯔꯝꯗꯦꯅꯦ ꯃꯥꯅꯗꯤ꯫" "ꯅꯦꯅꯦ, ꯑꯩꯈꯣꯏ ꯁꯨꯝ ꯆꯪꯉꯛꯄꯅꯤ, ꯔꯤꯁꯤꯗꯤ ꯈꯪꯂꯝꯃꯔꯣꯏꯗ, ꯂꯥꯛꯀꯅꯤꯁꯨ ꯍꯥꯏꯈꯤꯗ꯭ꯔꯦ꯫" ꯌꯥꯏꯁꯅꯥ ꯃꯈꯨꯠꯅ ꯄꯥꯏꯔꯤꯕ ꯄꯣꯂꯤꯊꯤꯟꯗꯣ ꯃꯅꯦꯗ ꯄꯤꯔꯛꯏ꯫ "ꯅꯦꯅꯦ, ꯁꯦ, ꯑꯆꯥꯄꯣꯠ ꯈꯔ ꯂꯩꯔꯛꯄꯅꯤ, ꯂꯧꯁꯤꯟꯕꯤꯌꯨ꯫" "ꯍꯩꯃꯥ, ꯀꯩꯗꯧꯕꯒꯤ ꯂꯩꯔꯛꯂꯤꯅꯣ? ꯑꯁꯨꯛ ꯌꯥꯝ ꯌꯥꯝꯕꯁꯤꯗꯤ?" "ꯌꯥꯝꯗꯕꯅꯤ ꯅꯦꯅꯦ, ꯃꯥꯗꯤ ꯊꯕꯛ ꯌꯥꯝ ꯁꯨꯕ ꯃꯥꯜꯂꯦ, ꯋꯥꯗꯅꯕ ꯆꯥꯎ ꯍꯥꯏꯌꯨ꯫" ꯋꯥꯍꯩꯗꯨꯗ ꯃꯅꯦ ꯅꯣꯛꯂꯒ ꯐꯥꯒꯤ ꯇꯧꯔꯛꯏ꯫ "ꯏꯌꯥꯇꯣꯟꯁꯤꯗꯤ ꯏꯃꯧ ꯈꯟꯕ ꯍꯩꯈ꯭ꯔꯦꯗ꯫ ꯈꯠꯅ ꯆꯩꯅꯅꯨꯀꯣ ꯅꯣꯏ, ꯍꯌꯦꯡꯋꯥꯏꯐꯥꯎ ꯑꯗꯨꯝ ꯂꯣꯏꯅꯅ ꯅꯨꯡꯁꯤꯅꯧꯀꯣ꯫" ꯍꯥꯏꯔꯤꯕꯗꯣ ꯃꯨꯟꯅꯁꯨ ꯇꯥꯔꯤ, ꯅꯣꯛꯃꯤ ꯅꯣꯛꯃꯤ꯫ ꯉꯥꯏꯍꯥꯛ ꯇꯨꯃꯤꯟ ꯂꯩꯔꯕ ꯇꯨꯡ ꯌꯥꯏꯁꯅꯥ ꯁꯈꯤꯗ ꯌꯦꯡꯂꯒ ꯌꯥꯝꯅ ꯇꯞꯅ ꯏꯪꯅ ꯍꯥꯏꯔꯛꯏ, "ꯅꯦꯅꯦ, ꯑꯩ ꯏꯀꯥꯏꯕ ꯊꯥꯗꯣꯛꯂꯒ ꯅꯦꯅꯦꯗ ꯋꯥꯐꯝ ꯑꯃꯈꯛ ꯍꯥꯏꯖꯒꯦ, ꯂꯥꯟꯅꯗꯤ ꯈꯟꯕꯤꯅꯨꯀꯣ꯫" "ꯍꯥꯏꯌꯨꯅꯦ, ꯍꯥꯏꯌꯨꯅꯦ, ꯀꯔꯤꯒꯤ ꯂꯥꯟꯅ ꯈꯜꯂꯨꯅꯤ?" ꯔꯤꯁꯤꯒ ꯑꯩꯒꯁꯦ ꯈꯪꯅꯕꯗꯤ ꯀꯨꯏꯔꯦ꯫ ꯑꯩꯅꯗꯤ ꯃꯥꯁꯦ ꯌꯥꯝ ꯅꯨꯡꯁꯤꯖꯕ, ꯑꯗꯨꯕꯨ ꯃꯥꯅꯗꯤ ꯊꯧꯁꯥꯕꯤꯗꯕ ꯃꯇꯧ ꯑꯃ ꯍꯟꯗꯛꯁꯦ ꯎꯠꯂꯦ꯫ ꯅꯦꯅꯦ, ꯑꯩ ꯌꯥꯝ ꯅꯨꯡꯉꯥꯏꯇꯦ ꯃꯥꯒꯤ ꯃꯇꯧꯁꯦ꯫ ꯑꯩꯅ ꯍꯥꯏꯕ ꯋꯥꯁꯨ ꯑꯃꯠꯇ ꯊꯑꯣꯏꯅ ꯇꯥꯕꯤꯗꯦ꯫ ꯅꯦꯅꯦ, ꯃꯥꯒ ꯄꯥꯎ ꯐꯥꯎꯅꯅꯕ ꯑꯝꯇ ꯁꯤꯟꯕꯤꯌꯣ꯫ ꯃꯥꯒ ꯂꯥꯞꯅꯕꯁꯦ ꯑꯩ ꯌꯥꯝ ꯋꯥꯏ꯫ ꯃꯥ ꯌꯥꯝ ꯍꯣꯡꯈ꯭ꯔꯦ꯫ ꯍꯟꯗꯛ ꯑꯇꯣꯞꯄ ꯈꯪꯅꯕꯁꯨ ꯃꯥꯜꯂꯦ꯫" ꯅꯨꯡꯉꯥꯏꯇꯕ ꯁꯛꯐꯝ ꯑꯃꯒ ꯂꯣꯏꯅꯅ ꯁꯦꯝꯖꯤꯟ ꯁꯥꯖꯤꯟꯕ ꯋꯥꯍꯩꯒꯤ ꯂꯥꯡ ꯊꯥꯛꯇꯨꯅ ꯅꯨꯄꯤ ꯃꯍꯥꯛꯅ ꯑꯀꯤꯕ ꯂꯩꯇ ꯍꯥꯏꯔꯤ꯫ ꯏꯀꯥꯏ ꯏꯀꯤ ꯂꯣꯏꯅ ꯅꯥꯊꯩꯈ꯭ꯔꯦ꯫ ꯁꯥꯟꯅꯔꯤ ꯃꯈꯜ ꯃꯈꯜꯒꯤ ꯗ꯭ꯔꯃꯥ, ꯑꯣꯏꯗꯕ ꯃꯌꯥꯝ ꯍꯥꯏꯁꯤꯜꯂꯒ ꯃꯅꯦꯕꯨ ꯁꯨꯝꯂꯤ꯫ ꯏꯀꯥꯏ ꯈꯪꯗꯕꯤ ꯍꯥꯏꯅ ꯊꯤꯅ ꯆꯩꯔꯕꯁꯨ ꯌꯥꯏꯁꯅꯥꯗꯤ ꯔꯤꯁꯤ ꯄꯥꯝꯕ ꯍꯦꯟꯃꯟꯕꯅ ꯀꯔꯤꯃꯠꯇ ꯅꯥꯆꯨꯡꯈꯤꯗ꯭ꯔꯦ꯫ ꯅꯨꯄꯤ ꯑꯃꯅꯤ ꯍꯥꯏꯕꯗ ꯌꯥꯝ ꯏꯀꯥꯏꯅꯤꯡꯉꯥꯏꯅꯤ ꯃꯍꯥꯛꯅ ꯇꯧꯔꯤꯕꯗꯣ꯫ ꯃꯥꯅ ꯁꯥꯟꯅꯔꯤꯕ ꯗ꯭ꯔꯃꯥ ꯃꯌꯥꯝꯗꯣ ꯔꯤꯁꯤꯅ ꯈꯪꯂꯛꯂꯒꯅ ꯀꯔꯤ ꯑꯣꯏꯔꯛꯀꯅꯤ ꯍꯥꯏꯕ ꯋꯥꯈꯜꯗꯤ ꯃꯥ ꯈꯟꯊꯗꯦ꯫ ꯌꯥꯔꯤꯈꯩ ꯅꯛꯁꯤꯟꯅꯅꯕ ꯍꯣꯠꯅꯕꯗ ꯔꯤꯁꯤꯒꯤ ꯏꯃꯨꯡ ꯃꯤꯗ ꯃꯈꯣꯏ ꯑꯅꯤ ꯈꯪꯅꯩ ꯅꯨꯡꯁꯤꯅꯩ ꯍꯥꯏꯕ ꯐꯥꯎ ꯏꯀꯥꯏ ꯏꯀꯤ ꯂꯩꯇꯅ ꯍꯥꯏꯔꯤ ꯇꯝꯂꯤ꯫ ꯏꯃꯨꯡ ꯃꯅꯨꯡ ꯈꯪꯂꯕꯗꯤ ꯅꯛꯁꯤꯟꯅꯕ ꯌꯥꯒꯅꯤ ꯍꯥꯏꯕ ꯃꯥꯒꯤ ꯑꯁꯣꯏꯕ ꯋꯥꯈꯜꯗꯨꯅ ꯆꯨꯝꯂꯦ ꯍꯥꯏꯅ ꯂꯥꯛꯂꯤꯕꯅꯤ ꯌꯥꯏꯁꯅꯥꯗꯣ꯫ ꯔꯤꯁꯤꯒ ꯈꯪꯅꯩ ꯍꯥꯏꯗꯨꯅ ꯃꯅꯦꯗꯤ ꯅꯨꯡꯁꯤꯕ ꯐꯥꯎꯕꯅꯤ꯫ ꯃꯁꯛꯁꯨ ꯐꯖꯩ, ꯉꯁꯤ ꯎꯠꯂꯤꯕ ꯃꯇꯧꯗ ꯏꯪ ꯇꯞꯄꯒ ꯊꯥꯖꯔꯦ ꯃꯅꯦꯗꯤ꯫ ꯔꯤꯁꯤꯒ ꯈꯪꯅꯩ ꯍꯥꯏꯕ ꯋꯥꯐꯝꯗꯨꯗ ꯍꯥꯏꯔꯛꯂꯤꯕ ꯃꯌꯥꯝꯗꯨ ꯇꯥꯔꯒ ꯃꯅꯦ ꯃꯥꯗꯤ ꯁꯛꯐꯝ ꯍꯟꯖꯤꯟꯅ ꯃꯆꯤꯟꯗ ꯁꯣꯜꯂꯤ꯫ "ꯃꯁꯤꯒꯤ ꯑꯉꯥꯡꯁꯦ ꯃꯅꯦ ꯑꯩꯉꯣꯟꯗ ꯋꯥ ꯌꯥꯝ ꯂꯣꯠꯂꯦꯗꯅ꯫" "ꯏꯕꯦꯝꯃ, ꯀꯞꯀꯅꯨꯁꯦ꯫ ꯅꯦꯅꯦ ꯍꯥꯏꯒꯦ, ꯑꯁꯨꯛ ꯀꯨꯏꯅ ꯂꯩꯃꯤꯟꯅꯔꯛꯄꯁꯦ ꯃꯅꯦ ꯑꯩꯉꯣꯟꯗ ꯀꯔꯤꯃꯠꯇ ꯍꯥꯏꯗꯦꯅꯦ꯫ ꯑꯗꯨꯒ ꯅꯦꯅꯦ ꯈꯪꯗꯕꯅꯤ꯫ ꯅꯦꯅꯦꯅꯦ ꯃꯥꯒ ꯋꯥꯔꯤ ꯐꯖꯅ ꯁꯥꯒꯦ꯫ ꯉꯥꯎꯁꯤꯟꯅꯕ ꯌꯥꯕ꯭ꯔꯅꯦ ꯃꯥꯅ?" ꯃꯃꯥꯟꯅꯕꯤꯗꯣ ꯑꯃꯨꯛꯁꯨ ꯃꯈꯥ ꯇꯥꯏ꯫ "ꯅꯦꯅꯦ, ꯔꯤꯁꯤꯅ ꯍꯧꯖꯤꯛ ꯅꯨꯄꯤ ꯑꯃ ꯂꯣꯏꯅꯔꯤꯗꯣ ꯏꯅꯥꯛ ꯌꯥꯝ ꯈꯨꯟꯕꯅꯤ꯫ ꯈꯔꯁꯨ ꯃꯨꯛꯑꯦ ꯅꯨꯄꯤꯗꯣ꯫ ꯏꯃꯨꯡꯗꯣ ꯈꯔ ꯂꯤꯡꯕꯒꯤ ꯍꯧꯅꯕꯅꯦ ꯌꯥꯝ ꯄꯣꯛꯊꯣꯡ ꯆꯥꯎꯊꯣꯛꯄꯅꯤ꯫ ꯁ꯭ꯀꯨꯜ ꯄꯨꯟꯅ ꯇꯝꯃꯤꯟꯅꯩ꯫ ꯑꯩꯈꯣꯏꯅꯕꯨꯗꯤ ꯍꯟꯅꯤ, ꯑꯉꯥꯡꯅꯤ ꯅꯨꯄꯤꯗꯨꯅ꯫ ꯑꯩꯈꯣꯏ ꯏꯃꯥꯟꯅꯕꯤꯁꯤꯅꯗꯤ ꯔꯤꯁꯤꯗꯣ ꯌꯥꯝ ꯅꯨꯡꯁꯤꯖꯕꯅꯦꯕ, ꯔꯤꯁꯤꯒꯤ ꯄꯨꯟꯁꯤꯁꯦ꯫ ꯑꯗꯣ ꯔꯤꯁꯤꯒꯤ ꯍꯟꯗꯛ ꯍꯣꯡꯉꯛꯏꯕ ꯃꯑꯣꯡꯁꯦ ꯌꯥꯝ ꯅꯨꯡꯉꯥꯏꯇꯦ ꯑꯩꯈꯣꯏꯁꯨ꯫" ꯃꯅꯦꯗꯨ ꯋꯥꯈꯜ ꯃꯨꯟꯅ ꯈꯜꯂꯤ꯫ ꯏꯅꯥꯛ ꯈꯨꯜꯂꯦ ꯍꯥꯏꯕ ꯋꯥꯍꯩꯗꯨꯅ ꯍꯦꯟꯅ ꯄꯥꯈꯠꯄꯁꯨ ꯐꯥꯎꯈ꯭ꯔꯦ꯫ ꯋꯥꯈꯜꯅ ꯆꯤꯡꯁꯤꯟꯗꯨꯅ ꯈꯜꯂꯨꯕꯗ ꯄꯥꯝꯖꯗꯕ ꯍꯥꯏꯗꯨ ꯑꯣꯏꯔꯦ꯫ ꯑꯗꯨꯕꯨ ꯋꯥꯗꯨ ꯊꯩꯗꯣꯛꯂꯒ ꯍꯥꯏꯔꯛꯏ, "ꯏꯆꯦ, ꯅꯦꯅꯦꯗꯤ ꯏꯆꯥꯁꯤꯡꯒꯤ ꯆꯥꯒ ꯑꯃꯠꯇ ꯂꯣꯟꯕꯤꯗ꯭ꯔꯦ꯫ ꯐꯝꯃꯝꯃꯨꯀꯣ, ꯆꯥ ꯂꯣꯜꯂꯛꯀꯦ꯫" ꯌꯥꯏꯁꯅꯥꯅ, "ꯅꯦꯅꯦ, ꯌꯥꯔꯅꯤꯌꯦ, ꯃꯊꯪ ꯑꯃꯨꯛ ꯂꯥꯛꯄꯗ ꯊꯛꯂꯒꯦ꯫ ꯑꯗꯣ ꯅꯦꯅꯦ, ꯃꯉꯣꯟꯗ ꯑꯩ ꯂꯥꯛꯑꯦ ꯍꯥꯏꯕꯤꯒꯅꯨꯀꯣ, ꯍꯦꯟꯅ ꯁꯥꯎꯈꯤꯅꯤꯕ꯫ ꯑꯩꯕꯨ ꯃꯤꯔꯥꯏꯕ ꯍꯦꯜꯂꯛꯀꯅꯤꯌꯦ꯫ ꯅꯦꯅꯦ ꯂꯥꯛꯄꯒꯤ ꯄꯥꯎꯁꯦ ꯃꯉꯣꯟꯗ ꯇꯝꯕꯤꯒꯅꯨ꯫" "ꯀꯔꯤꯒꯤ ꯁꯥꯎꯗꯣꯔꯤꯕꯅꯣ? ꯅꯦꯅꯦ ꯐꯖꯅ ꯋꯥꯔꯤ ꯁꯥꯒꯦ, ꯀꯩꯁꯨ ꯈꯜꯂꯨꯅꯨ꯫ ꯑꯗꯨꯕꯨꯅꯦ, ꯅꯦꯅꯦꯅ ꯍꯥꯏꯒꯗꯕꯗꯤ ꯅꯈꯣꯏ ꯑꯉꯥꯡꯅꯤ, ꯂꯥꯡ ꯐꯥꯡꯗꯤ ꯇꯧꯒꯅꯨꯀꯣ꯫ ꯁꯥꯎꯅꯔꯤꯅꯦ ꯍꯥꯏꯗꯅ ꯐꯠꯇ ꯅꯨꯡꯗ ꯊꯣꯛꯍꯟꯒꯅꯨ꯫" "ꯍꯣꯏ ꯅꯦꯅꯦ, ꯑꯗꯨꯗꯤ ꯑꯃꯨꯛ ꯆꯠꯂꯨꯈꯤꯒꯦ꯫" "ꯀꯔꯤꯝꯇꯁꯨ ꯆꯥꯗ꯭ꯔꯦ ꯇꯧꯔꯤꯕꯁꯦ, ꯅꯈꯣꯏꯅꯗꯤ ꯆꯥꯅꯕ ꯃꯌꯥꯝ ꯄꯤꯔꯝꯂꯒ꯫" ꯌꯥꯁꯅꯥ ꯅꯨꯡꯁꯤꯕ ꯃꯤꯅꯣꯛ ꯑꯃ ꯅꯣꯛꯇꯨꯅ ꯍꯥꯏꯔꯛꯏ꯫ "ꯃꯌꯥꯝ ꯄꯤꯖꯅꯤꯡꯕꯅꯤ ꯅꯦꯅꯦ, ꯁꯤꯗꯒꯤ ꯍꯦꯟꯕ ꯉꯝꯗ ꯇꯧꯔꯤꯅꯤ꯫ ꯑꯃꯨꯛ ꯂꯥꯛꯀꯦꯀꯣ ꯅꯦꯅꯦ, ꯆꯠꯂꯒꯦ꯫" ꯑꯗꯨ ꯍꯥꯏꯔꯝꯂꯒ ꯑꯅꯤꯗꯣ ꯊꯣꯛꯈ꯭ꯔꯦ꯫ ꯁꯈꯤ ꯆꯠꯈ꯭ꯔꯤꯕ ꯑꯅꯤꯗꯣ ꯌꯦꯡꯂꯒ ꯃꯄꯨꯛꯅꯤꯡꯗ ꯈꯜꯂꯤ, "ꯏꯇꯞ ꯍꯦꯛ ꯇꯞꯆꯔꯗꯅ ꯆꯝꯖꯕꯗꯤ ꯃꯥꯜꯂꯤꯁꯦ꯫ ꯑꯗꯨꯕꯨ ꯍꯧꯖꯤꯛꯀꯥꯟꯒꯤ ꯑꯉꯥꯡꯅꯤꯗꯅ ꯌꯨꯝꯗ ꯍꯦꯛꯇ ꯂꯥꯛꯏꯁꯤꯅꯤ꯫ ꯑꯩꯈꯣꯏ ꯇꯣꯟꯁꯤꯅꯅꯦ ꯅꯨꯄꯤꯒ ꯀꯣꯏꯔꯝꯗꯅ ꯃꯅꯦ ꯑꯩꯉꯣꯟꯗꯗꯤ ꯍꯥꯏꯗꯦꯅꯦꯁꯦ꯫" ꯋꯥꯗꯣ ꯍꯥꯏꯅ ꯍꯥꯏꯅ ꯆꯥꯅꯕꯗꯣ ꯑꯃꯨꯛ ꯌꯦꯡꯉꯤ꯫ ꯊꯣꯡꯒꯥꯜꯂꯣꯝꯗ ꯑꯃꯨꯛ ꯌꯦꯡꯗꯨꯅ ꯉꯥꯏꯍꯥꯛ ꯂꯦꯞꯄꯤ꯫ ꯑꯗꯨꯒ ꯑꯆꯥꯄꯣꯠꯇꯣ ꯄꯨꯁꯤꯟꯈ꯭ꯔꯦ ꯃꯥꯁꯨ꯫ ꯁꯣꯝꯗ ꯍꯔꯤꯁ ꯑꯜꯕꯤꯅꯥ ꯂꯧꯔꯨꯔꯕ ꯇꯨꯡꯗ ꯂꯩꯅꯥ ꯑꯃꯨꯛ ꯂꯧꯕ ꯂꯥꯛꯏ꯫ ꯑꯜꯕꯤꯅꯥ ꯆꯪꯈ꯭ꯔꯒ ꯃꯥꯅ ꯂꯩꯅꯥ ꯍꯣꯏꯒꯤ ꯒꯦꯠꯇ ꯉꯥꯏꯔꯤ ꯑꯅꯤꯗꯣ ꯊꯣꯛꯂꯛꯄ꯫ ꯈꯨꯗꯥꯡꯗꯨ ꯘꯔꯤ ꯊꯥꯡꯒꯠꯂꯒ ꯌꯦꯡꯉꯤ, ꯁꯣꯜꯂꯤ ꯃꯆꯤꯟꯗꯨꯁꯨ ꯃꯔꯨꯝ ꯃꯔꯨꯝ꯫ "ꯅꯨꯄꯤ ꯉꯥꯏꯕꯁꯤꯗꯤꯀꯣ ꯄꯦꯜꯂꯦꯍꯦ ꯁꯩꯇ!" ꯐꯣꯟꯗꯣ ꯑꯃꯨꯛ ꯄꯨꯊꯣꯛꯂꯒ ꯀꯩ ꯀꯩꯅꯣ ꯌꯦꯡꯉꯤ, ꯇꯧꯐꯝ ꯈꯪꯗꯗꯨꯅ꯫ "ꯀꯅꯥꯅꯣ ꯅꯪꯅ?" ꯍꯔꯤꯁ ꯈꯪꯄ꯭ꯔꯦꯛ ꯈꯪꯉꯤ, ꯐꯣꯟꯗ ꯄꯨꯛꯅꯤꯡ ꯆꯪꯂꯤꯉꯩ ꯎꯍꯧꯗꯕꯅꯤ ꯃꯤ ꯂꯥꯛꯄ꯫ ꯇꯦꯜꯍꯩꯕꯅꯤ ꯂꯩꯔꯝꯂꯤꯕꯗꯣ꯫ ꯃꯁꯛ ꯈꯪꯗꯕꯅꯤꯅ ꯍꯔꯤꯁꯁꯨ ꯍꯦꯛꯇ ꯀꯥꯛꯁꯤꯜꯂꯨꯏ꯫ "ꯃꯤꯅꯤ ꯀꯩꯅꯣ, ꯍ꯭ꯌꯨꯃꯦꯟ ꯕꯤꯡ, ꯃꯤ ꯃꯁꯛ ꯈꯪꯗꯕ꯭ꯔꯣ ꯁꯣꯝꯁꯦ?" ꯈꯣꯟꯗꯥꯗꯨꯗ ꯇꯦꯜꯍꯩꯕ ꯄꯤꯁꯨꯝꯗꯨ ꯁꯨꯛꯂꯒ, "ꯑꯣꯏ, ꯃꯤꯒꯤ ꯒꯦꯠꯁꯤꯗ ꯀꯩꯗꯧꯔꯤꯅꯣ ꯍꯪꯕꯅꯤꯅꯦ꯫ ꯀꯅꯥ ꯉꯥꯏꯔꯤꯅꯣ?" "ꯃꯤꯒꯤ ꯒꯦꯠꯁꯤꯗ ꯃꯤ ꯉꯥꯏꯔꯤꯕ꯫ ꯃꯁꯤ ꯑꯉꯥꯡꯁꯤ ꯃꯤ ꯌꯥꯝ ꯎꯁꯤꯠꯇꯦꯗ꯫ ꯆꯩ ꯆꯥꯒꯦꯔꯣ ꯅꯪ?" "ꯀꯩꯅꯣꯗ ꯏꯌꯥꯝꯕ, ꯐꯨꯕ ꯆꯩꯕ ꯀꯥꯏ ꯇꯧꯔꯛꯀꯅꯨ꯫ ꯑꯩꯅ ꯀꯩ ꯑꯁꯣꯏꯕ ꯇꯧꯒꯦ? ꯌꯥꯝꯅꯁꯨ ꯀꯥꯛꯅꯔꯣꯏꯁꯤꯗ꯫ ꯅꯍꯥ ꯃꯆꯥꯅꯦ ꯑꯩꯁꯨ, ꯏ ꯅꯧꯔꯤ꯫ ꯏꯁꯤꯡ ꯂꯥꯛꯂꯗꯤ ꯐꯔꯛ ꯇꯥꯅꯅꯤ꯫" ꯇꯦꯜꯍꯩꯕ ꯁꯥꯎꯔꯛꯇꯨꯅ ꯒꯥꯔꯤꯗꯨ ꯊꯣꯡ ꯍꯥꯡꯗꯣꯛꯂꯒ ꯍꯔꯤꯁꯄꯨ ꯆꯤꯡꯊꯣꯛꯀꯦ ꯇꯧꯏ꯫ "ꯑꯦ ꯑꯦ, ꯁꯣꯛꯂꯛꯀꯅꯨ ꯏꯌꯥꯝꯕ꯫ ꯐꯨꯔꯤꯠꯁꯦ ꯈꯨꯅꯥꯡ ꯆꯥꯕ ꯌꯥꯕ ꯅꯠꯇꯦ꯫ ꯍꯦꯟꯁꯝ ꯑꯣꯏꯍꯟꯗ ꯌꯥꯗꯦ ꯉꯁꯤ ꯅꯨꯃꯤꯠꯁꯤꯗꯤ꯫" ꯑꯅꯤꯗꯨꯅ ꯉꯥꯡꯅꯔꯤꯉꯩ ꯂꯩꯅꯥꯒ ꯑꯜꯕꯤꯅꯥꯒ ꯊꯣꯛꯂꯛꯂꯦ꯫ ꯍꯔꯤꯁ ꯑꯅꯤꯗꯨ ꯎꯕꯗ ꯍꯥꯏꯔꯛꯏ, "ꯂꯥꯛꯑꯦ, ꯂꯥꯛꯑꯦ, ꯏꯌꯥꯝꯕ, ꯑꯉꯥꯡꯒꯤ ꯗ꯭ꯔꯃꯥ ꯌꯦꯡꯅꯤꯡꯂꯨꯅꯨꯗ, ꯌꯨꯝ ꯆꯪꯕꯤꯔꯣ꯫" ꯇꯦꯜꯍꯩꯕ ꯂꯩꯕꯗꯨ ꯎꯕꯗ ꯂꯩꯅꯥ ꯑꯜꯕꯤꯅꯥꯕꯨ ꯂꯦꯞꯄꯨ ꯍꯥꯏꯗꯨꯅ ꯐꯥꯏ ꯃꯈꯨꯠꯅ꯫ ꯃꯆꯟꯅꯨꯄꯤ ꯎꯕꯗꯩ ꯍꯔꯤꯁꯀꯤ ꯃꯅꯥꯛꯇꯩ ꯊꯣꯛꯂꯛꯂꯒ ꯂꯩꯅꯥꯒꯤ ꯅꯥꯛꯇ ꯆꯨꯝꯗ꯭ꯔꯤꯡ ꯆꯪꯁꯤꯜꯂꯤ꯫ "ꯀꯅꯥꯅꯣ ꯑꯁꯦ? ꯀꯥꯏ ꯆꯠꯇꯣꯏꯅꯣ ꯅꯪꯅ ꯑꯃꯨꯛ ꯊꯣꯛꯂꯛꯏꯁꯤꯅ?" ꯂꯩꯅꯥ ꯇꯞꯅ ꯀꯤꯅ ꯈꯨꯝꯂꯛꯏ꯫ "ꯏꯃꯥꯟꯅꯕꯅꯦ, ꯑꯜꯕꯤꯅꯥ ꯍꯣꯏ ꯆꯠꯀꯦ ꯇꯧꯕ꯫" ꯑꯜꯕꯤꯅꯥꯅ, "ꯇꯥꯃꯣꯆꯥ, ꯑꯩꯈꯣꯏꯗꯅꯦ, ꯑꯩꯈꯣꯏ ꯏꯃꯥꯟꯅꯕꯤ ꯃꯌꯥꯝ ꯄꯨꯜꯂꯦ, ꯑꯗꯨꯒꯤ ꯂꯩꯅꯥ ꯂꯧꯕ ꯂꯥꯛꯄꯅꯦ, ꯀꯨꯏꯔꯣꯏꯌꯦ꯫ ꯑꯁꯤꯁꯨ ꯏꯃꯥꯟꯅꯕꯅꯦ꯫" ꯇꯦꯜꯍꯩꯕ ꯍꯔꯤꯁꯇ ꯍꯥꯏꯐꯦꯠ ꯑꯃꯨꯛ ꯌꯦꯡꯉꯤ꯫ "ꯐꯔꯦ, ꯐꯔꯦ, ꯆꯠꯂꯨꯔꯣ, ꯂꯧꯕ ꯂꯥꯛꯎꯔꯣ ꯑꯩ?" ꯂꯩꯅꯥꯅ ꯈꯨꯝꯗ꯭ꯔꯤꯉꯩ ꯑꯜꯕꯤꯅꯥꯅ ꯁꯠ ꯈꯨꯝꯃꯛꯏ꯫ "ꯇꯥꯃꯣꯆꯥ, ꯑꯩ ꯑꯗꯨꯝ ꯊꯤꯜꯂꯛꯑꯒꯦ, ꯌꯥꯔꯅꯤꯌꯦ꯫" ꯇꯦꯜꯍꯩꯕ ꯁꯥꯎꯗꯤ ꯁꯥꯎꯔꯝꯗꯦ, ꯆꯤꯡꯅꯕꯒꯤ ꯃꯃꯤꯁꯨ ꯇꯥꯗꯦ꯫ ꯃꯥꯏꯊꯣꯡꯗ ꯏꯆꯝ ꯆꯝꯅ ꯑꯗꯨꯝ ꯌꯥꯔꯛꯂꯦ꯫ ꯑꯅꯤꯗꯨ ꯒꯥꯔꯤꯗꯨ ꯍꯦꯛ ꯀꯥꯔꯛꯄꯒ ꯍꯔꯤꯁꯁꯨ ꯁ꯭ꯇꯥꯔꯠ ꯐꯠ ꯇꯧꯗꯨꯅ ꯊꯧꯔꯛꯂꯦ ꯒꯥꯔꯤꯗꯣ꯫ ꯒꯥꯔꯤ ꯊꯧꯅ ꯊꯧꯅ ꯍꯔꯤꯁ ꯈꯗꯥꯡ ꯍꯧꯔꯛꯂꯦ ꯑꯃꯨꯛ꯫ "ꯍꯧꯖꯤꯛ ꯅꯨꯄꯥꯗꯣ ꯀꯅꯥꯅꯣ ꯋꯥꯔꯤꯒ ꯁꯥꯟꯅꯔꯤꯗꯨꯅ? ꯑꯩ ꯀꯤꯕ ꯃꯥꯜꯂꯤꯅꯦ꯫ ꯃꯁꯛꯇꯣ ꯌꯥꯗꯦꯕ, ꯅꯩꯁꯤꯟꯈ꯭ꯔꯕꯅꯦ ꯑꯩꯅ꯫" ꯂꯩꯅꯥ ꯍꯔꯤꯁꯇ ꯇꯤꯡꯉꯛ ꯇꯤꯡꯉꯛ ꯌꯦꯡꯉꯤ ꯃꯥꯏ ꯋꯥꯇꯥꯗꯨꯗ꯫ ꯁꯦꯔꯥꯟ ꯇꯨꯔꯥꯟ ꯉꯥꯡꯉꯛꯄꯗ ꯑꯜꯕꯤꯅꯥꯅ ꯂꯥꯛꯊꯔꯛꯏ꯫ "ꯍꯩ ꯆꯟꯗꯥꯟ, ꯅꯪꯗꯤ ꯀꯩ ꯍꯥꯏꯔꯨꯏꯕ? ꯂꯩꯅꯥꯒꯤ ꯇꯥꯃꯣꯆꯥꯅꯦ꯫" ꯍꯔꯤꯁꯇꯨ ꯇꯤꯟ ꯈꯪꯉꯥ ꯍꯥꯏꯔꯛꯏ꯫ "ꯑꯥ, ꯀꯩꯑꯕ? ꯑꯁ, ꯑꯩꯅꯗꯤ ꯁꯛꯀ ꯑꯔꯣꯏꯕꯤꯗ ꯀꯥꯛꯁꯤꯜꯂꯨꯔꯤꯕ꯫" ꯑꯜꯕꯤꯅꯥ ꯍꯔꯤꯁꯀꯤ ꯃꯁꯝꯗꯣ ꯂꯥꯝꯃ ꯐꯣꯏꯔꯛꯏ, ꯃꯅꯤꯡꯗ ꯐꯝꯅ ꯐꯝꯅ꯫ "ꯇꯧꯅꯤꯌꯦ ꯅꯪ, ꯅꯪ ꯖꯨꯒꯣꯠ ꯌꯥꯝ ꯆꯥꯗꯦꯕ ꯅꯪ꯫" ꯍꯔꯤꯁ ꯃꯁꯝꯗꯨ ꯅꯥꯟꯊꯩ, ꯄꯣꯁ ꯀꯥꯏꯔꯦ ꯍꯥꯏꯅ ꯁꯥꯎꯔꯛꯏ꯫ "ꯉꯁꯥꯏꯗꯩ ꯅꯨꯡꯁꯤꯠꯅ ꯍꯨꯝꯕ ꯐꯥꯎ ꯂꯦꯡꯍꯟꯗꯕꯤ ꯊꯝꯖꯔꯤꯕ ꯁꯝꯁꯦ ꯃꯈꯨꯠ ꯆꯩꯇꯦꯛ ꯃꯥꯟꯕꯁꯤꯅ ꯂꯣꯏ ꯀꯥꯏꯍꯜꯂꯦ꯫" ꯂꯩꯅꯥ ꯋꯥꯈꯜ ꯐꯛꯆꯤꯜꯂꯝꯕꯒ ꯁ꯭ꯋꯥꯏ ꯃꯥꯡꯈ꯭ꯔꯦ ꯍꯔꯤꯁꯀꯤ ꯀꯥꯔꯟ ꯃꯌꯥꯝꯗꯨꯗ꯫ ꯃꯕꯨꯡꯗ ꯀꯥꯔꯟ ꯈꯔ ꯉꯥꯡꯂꯝꯃꯅꯤ ꯍꯥꯏꯕꯁꯨ ꯈꯪꯂꯦ꯫ ꯃꯕꯨꯡꯅ ꯁꯥꯎꯔꯝꯒꯗꯕꯁꯨ ꯃꯤꯠꯇ ꯎꯔꯛꯏ꯫ ꯍꯔꯤꯁꯅ, "ꯂꯩꯅꯥ, ꯅꯣꯏ ꯇꯥꯃꯣꯆꯥꯗꯨ ꯁꯥꯊꯤ ꯃꯥꯜꯂꯦ, ꯈꯔ ꯇꯧꯕ ꯅꯨꯄꯥꯔꯣ?" ꯂꯩꯅꯥ ꯅꯣꯛꯅ ꯅꯣꯛꯅ ꯈꯨꯝꯃꯤ, "ꯎꯝ, ꯁꯥꯊꯤꯕꯅꯦ꯫ ꯑꯩꯗꯤ ꯇꯥꯃꯣꯆꯥꯅ ꯏꯀꯤ ꯀꯤꯖꯩ꯫" ꯍꯔꯤꯁꯅ, "ꯍꯣꯔꯦꯟ ꯅꯪ ꯊꯤꯜꯂꯛꯄꯗ ꯁꯣꯔꯤ ꯕꯤꯒ ꯕ꯭ꯔꯗꯔ ꯍꯥꯏꯔꯒ ꯑꯝꯇ ꯈꯨꯔꯨꯝꯗ꯭ꯔꯗꯤꯅꯦ, ꯑꯩ ꯄꯥꯞ ꯄꯨꯗꯧ ꯃꯥꯜꯂꯦꯕꯣ꯫ ꯈꯪꯗꯕꯩ ꯁꯦꯔꯥꯟ ꯇꯨꯔꯥꯟ ꯈꯔ ꯉꯥꯡꯉꯨꯔꯦ꯫" ꯑꯜꯕꯤꯅꯥꯅ, "ꯈꯗꯥꯡ ꯌꯥꯝ ꯀꯟꯃꯜꯂꯦ, ꯃꯤ ꯑꯝꯇ ꯎꯕ ꯌꯥꯗꯦꯕ, ꯅꯆꯤꯟꯗꯣ ꯉꯥꯡꯗꯣꯏꯒꯤ ꯅꯌꯥ ꯀꯥ ꯂꯩꯌꯦꯕ꯫ ꯌꯥꯔꯣꯏ, ꯌꯥꯝ ꯆꯣꯞꯄꯛꯈꯤꯅꯤ꯫ ꯇꯥꯅꯤꯡꯗꯦ, ꯇꯨꯃꯤꯟ ꯇꯣꯡꯉꯨ꯫ ꯒꯥꯔꯤꯁꯦ ꯅꯦꯅꯥ ꯇꯥꯅ ꯑꯝꯇ ꯊꯧꯒꯦ ꯑꯝꯇ꯫" ꯋꯥꯔꯤ ꯁꯥꯟꯅ ꯁꯥꯟꯅ ꯈꯠꯅ ꯈꯠꯅ ꯂꯥꯛꯄꯅ ꯉꯥꯏꯍꯥꯛ ꯂꯩꯕꯒꯗꯤ ꯌꯧꯔꯦ ꯔꯤꯁꯤꯒꯤ ꯃꯅꯥꯛꯇ꯫ ꯍꯔꯤꯁ ꯍꯥꯟꯅ ꯀꯨꯝꯊꯈ꯭ꯔꯦ꯫ ꯔꯤꯁꯤ ꯀꯩꯝꯇ ꯇꯧꯔꯝꯗꯦ, ꯃꯤꯁꯨ ꯑꯝꯇ ꯂꯩꯔꯝꯗꯦ꯫ ꯇꯨꯃꯤꯟ ꯐꯝꯃ ꯂꯩꯔꯝꯃꯤ꯫ "ꯀꯩꯅꯣ ꯑꯥꯏꯁ ꯀ꯭ꯔꯤꯝ ꯆꯥꯒꯦꯅ ꯂꯥꯛꯑꯒ ꯀꯩꯝ ꯌꯣꯜꯂꯝꯗ꯭ꯔꯤꯁꯤꯕꯣ?" ꯔꯤꯁꯤ ꯍꯔꯤꯁꯅ ꯉꯥꯡꯕꯒ ꯆꯪꯗꯦ꯫ ꯒꯥꯔꯤ ꯃꯅꯨꯡꯗꯒꯤ ꯂꯩꯅꯥꯗ ꯃꯤꯠ ꯀꯨꯞꯇꯅ ꯌꯦꯡꯂꯤ꯫ ꯄꯤꯁꯨꯝ ꯑꯅꯤꯗꯨ ꯑꯦꯛꯁꯤꯗꯦꯟ ꯊꯣꯛꯅꯔꯦ, ꯁꯨꯛꯄ ꯍꯦꯟꯃꯟꯗꯅ꯫ ꯑꯜꯕꯤꯅꯥꯒ ꯑꯅꯤꯗꯨ ꯀꯨꯝꯊꯃꯤꯟꯅꯔꯛꯂꯦ꯫ ꯂꯩꯅꯥ ꯒꯥꯔꯤ ꯃꯅꯥꯛꯇ ꯂꯦꯞꯂꯤ, ꯃꯁꯛ ꯈꯪꯅꯗꯕ ꯃꯤꯗꯧꯅ ꯏꯀꯣꯏ ꯀꯣꯏꯅ꯫ ꯁꯨꯝ ꯂꯦꯞꯅ ꯂꯩꯕꯗ ꯑꯜꯕꯤꯅꯥꯅ ꯂꯩꯅꯥꯗ ꯑꯣꯟꯁꯤꯜꯂꯒ ꯇꯞꯅ ꯍꯥꯏ, "ꯀꯩꯗꯧꯔꯦ ꯍꯦꯔꯣ ꯎꯔꯒ ꯅꯣꯛꯇ꯭ꯔꯤꯁꯤꯅ? ꯁꯥꯎꯅꯕꯁꯨ ꯅꯠꯇꯕ, ꯈꯠꯅꯕꯁꯨ ꯅꯠꯇꯕ꯫ ꯗꯥ ꯔꯤꯁꯤꯁꯦ ꯑꯗꯨꯛ ꯊꯃꯣꯏ ꯄꯤꯛꯄ ꯃꯤꯗꯤ ꯅꯠꯇꯕꯅꯤ꯫ ꯅꯪꯒꯤ ꯋꯥꯔꯤ, ꯅꯪꯒꯤ ꯍꯧꯖꯤꯛ ꯑꯣꯏꯔꯤꯕ ꯀꯟꯗꯤꯁꯟ ꯃꯌꯥꯝꯗꯣ ꯂꯣꯏꯅ ꯍꯥꯏꯗꯣꯛꯎ꯫ ꯇꯨꯃꯤꯟꯅ ꯁꯨꯝ ꯂꯩꯁꯤꯜꯂꯒ ꯑꯋꯥꯕꯗꯣ ꯐꯔꯣꯏꯕ꯫ ꯗꯥ ꯔꯤꯁꯤꯅꯁꯨ ꯂꯥꯟꯅ ꯂꯧꯈꯤꯅꯤ꯫ ꯑꯗꯨꯅ ꯍꯦꯟꯅ ꯁꯥꯎꯔꯛꯂꯒ ꯐꯔꯛ ꯇꯥꯔꯛꯂꯅꯤꯕ꯫ ꯆꯠꯂꯣ, ꯋꯥꯔꯤ ꯁꯥꯟꯅꯧꯔꯣ꯫" ꯋꯥꯗꯣ ꯍꯥꯏꯔꯝꯂꯒ ꯆꯠꯈ꯭ꯔꯦ ꯍꯔꯤꯁꯀꯤ ꯃꯅꯥꯛꯇ꯫